ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏꯇꯝꯕꯒꯤ 38ꯁꯨꯕ ꯁꯔꯨꯛ ꯑꯗꯨ ꯄꯨꯗꯨꯅ ꯂꯥꯛꯆꯔꯤ꯫ ꯑꯩꯈꯣꯏꯅ ꯁꯟꯗꯣꯛꯆꯔꯤꯕ ꯌꯥꯏꯇꯝꯕ ꯋꯥꯔꯤ ꯑꯁꯤ ꯅꯨꯃꯤꯗꯥꯡꯒꯤ ꯃꯇꯝꯗ ꯍꯥꯞꯄ ꯑꯗꯨ ꯑꯌꯨꯛ ꯅꯨꯡꯊꯤꯜꯒꯤ ꯃꯇꯝꯗ ꯑꯣꯏꯅ ꯁꯟꯗꯣꯛꯆꯔꯒꯦ꯫ ꯃꯌꯥꯝꯅ ꯃꯃꯥꯡꯒꯤ ꯃꯇꯝꯗ ꯋꯥꯔꯤ ꯆꯥꯡ ꯅꯥꯏꯗꯦ ꯍꯥꯏꯗꯨꯅ ꯋꯥꯔꯧꯕ ꯁꯥꯎꯕ ꯂꯩꯕꯤꯔꯝꯂꯕꯁꯨ ꯋꯥꯔꯧꯕꯤꯔꯒꯅꯨ ꯍꯥꯏꯗꯨꯅ ꯏꯀꯣꯛ ꯅꯣꯟꯅ ꯍꯥꯏꯖꯔꯤ꯫ ꯍꯧꯖꯤꯛ ꯌꯥꯏꯇꯝꯕꯒꯤ 38ꯁꯨꯕ ꯁꯔꯨꯛ ꯑꯁꯤ ꯀꯔꯤ ꯀꯔꯝ ꯑꯣꯏꯔꯛꯄ ꯍꯥꯏꯕꯗꯨ ꯃꯌꯥꯝ ꯄꯨꯟꯅ ꯑꯃꯨꯛ ꯇꯥꯃꯤꯟꯅꯔꯁꯤ꯫ ꯈꯨꯜ ꯑꯁꯤꯒꯤ ꯈꯨꯂꯥꯛꯄ ꯑꯣꯏꯔꯤꯕ ꯄꯥꯏꯊꯧ ꯑꯗꯨ ꯂꯩꯈꯤꯗ꯭ꯔꯕꯗ ꯈꯨꯟꯖꯥ ꯃꯤꯌꯥꯝ ꯑꯗꯨꯁꯨ ꯅꯣꯡꯅ ꯃꯄꯨꯡ ꯐꯥꯅ ꯉꯥꯜꯂꯕꯗ ꯄꯥꯎ ꯑꯗꯨ ꯁꯤꯟꯕ ꯊꯨꯡꯅ ꯇꯥꯔꯤ꯫ ꯈꯨꯟꯖꯥ ꯃꯤꯌꯥꯝ ꯑꯗꯨꯅ ꯈꯨꯂꯥꯛꯄ ꯄꯥꯏꯊꯧ ꯍꯣꯏꯒꯤ ꯃꯌꯨꯝ ꯑꯗꯨ ꯁꯨꯃꯥꯡ ꯃꯥꯡꯒꯣꯜ ꯑꯗꯨ ꯄꯤꯛ ꯊꯟꯈ꯭ꯔꯤ꯫ ꯑꯁꯤꯕ ꯍꯛꯆꯥꯡ ꯑꯗꯨꯁꯨ ꯁꯨꯃꯥꯡꯒꯤ ꯈꯥꯡꯉꯦꯟꯐꯝ ꯑꯗꯨꯗ ꯄꯨꯊꯣꯛꯇꯨꯅ ꯊꯝꯃꯤ꯫ ꯅꯥꯀꯜ ꯑꯃꯗꯅ ꯀꯨ ꯆꯜꯂꯤ꯫ ꯑꯗꯨꯒ ꯑꯃꯗꯅ ꯈꯨꯂꯥꯛꯄꯤ ꯑꯗꯨꯕꯨ ꯋꯥꯈꯜ ꯇꯥꯗ꯭ꯔꯤꯕꯗꯨ ꯋꯥꯈꯜ ꯇꯥꯅꯕ ꯍꯥꯏꯗꯨꯅ ꯀꯟꯅ ꯂꯥꯛꯅꯔꯤ꯫ ꯃꯥꯡꯒꯣꯜꯒꯤ ꯃꯆꯤ ꯑꯃꯗ ꯃꯥꯏꯕ ꯁꯥꯔꯤꯕ ꯂꯥꯟꯃꯩ ꯑꯗꯨꯁꯨ ꯋꯥꯈꯜ ꯌꯥꯝꯅ ꯅꯨꯡꯉꯥꯏꯇꯕꯒꯤ ꯃꯑꯣꯡꯗ ꯃꯪꯉꯒ ꯂꯩꯔꯤ꯫ ꯑꯗꯨꯕꯨ ꯃꯍꯥꯛꯀꯤ ꯃꯄꯨꯛꯅꯤꯡꯗꯗꯤ ꯍꯔꯥꯎꯖꯕꯅ ꯄꯥꯟꯗꯣꯝ ꯂꯣꯝꯈ꯭ꯔꯤ꯫ ꯃꯄꯨꯛꯅꯤꯡꯗ ꯑꯁꯨꯝꯅ ꯈꯜꯂꯤ, "ꯍꯧꯖꯤꯛꯇꯤ ꯑꯩꯅ ꯅꯤꯡꯕꯁꯨ ꯊꯨꯡꯂꯕꯅꯤꯅ ꯀꯌꯥꯗ ꯅꯨꯡꯉꯥꯏꯔꯕꯅꯣ꯫ ꯈꯨꯂꯥꯛꯄꯁꯤ ꯂꯩꯇ꯭ꯔꯕꯗꯤ ꯑꯩꯅ ꯁꯨꯛꯄꯥꯏ ꯄꯥꯏꯁꯤꯟꯕ ꯌꯥꯔꯒꯅꯤ ꯇꯥꯃꯤꯌꯥꯊꯦꯜ ꯈꯨꯜ ꯑꯁꯤ꯫ ꯑꯗꯨꯒ ꯑꯩꯅ ꯇꯧꯅꯤꯡꯕ ꯏꯅꯤꯡ ꯇꯧꯕ ꯌꯥꯔꯒꯅꯤ꯫ ꯏꯍꯥꯟ ꯍꯥꯟꯕꯗ ꯑꯩꯅ ꯇꯧꯒꯗꯕꯁꯤ, ꯃꯥꯔꯤꯌꯥ, ꯅꯪ ꯑꯩꯒꯤ ꯑꯣꯏꯗꯕ ꯌꯥꯗꯕꯅꯤꯀꯣ꯫" ꯑꯁꯨꯝꯅ ꯂꯥꯟꯃꯩ ꯑꯗꯨꯁꯨ ꯃꯄꯨꯛꯅꯤꯡꯗ ꯈꯜꯂꯤ꯫ ꯑꯗꯨꯕꯨ ꯈꯨꯂꯥꯛꯄ ꯄꯥꯏꯊꯧ ꯍꯣꯏꯒꯤ ꯃꯅꯤꯡꯗ ꯍꯧꯕ ꯎꯖꯥꯎ ꯎꯔꯦꯜ ꯑꯗꯨ ꯌꯥꯟꯕ ꯅꯨꯃꯤꯠꯇ ꯂꯥꯛꯈꯤꯕ ꯃꯁꯥ ꯃꯎ ꯐꯕ ꯂꯥꯟꯃꯩꯅꯤ ꯏꯃꯨꯡꯗꯒꯤ ꯊꯣꯔꯛꯄ ꯎꯍꯧꯈꯤꯕ ꯅꯨꯄꯥ ꯑꯗꯨ ꯑꯃꯥꯏꯕ ꯑꯣꯏꯔꯤꯕ ꯂꯥꯟꯃꯩ ꯑꯁꯤꯒꯤ ꯃꯥꯏꯊꯣꯡ ꯑꯗꯨ ꯎꯕꯗ ꯃꯍꯥꯛꯇꯤ ꯀꯔꯤꯒꯨꯝꯕ ꯆꯤꯡꯅꯕ ꯑꯃꯗꯤ ꯐꯥꯎꯏ꯫ ꯇꯧꯁꯤꯟꯅꯕꯅꯤ, ꯃꯍꯥꯛꯅ ꯊꯣꯛꯍꯟꯕꯅꯤ ꯍꯥꯏꯕꯁꯤ ꯈꯖꯤꯛ ꯈꯖꯤꯛ ꯆꯤꯡꯅꯩ꯫ ꯑꯗꯨꯕꯨ ꯆꯤꯝꯕꯥꯜ ꯑꯅꯤ ꯀꯥꯡꯗꯦ, ꯃꯍꯥꯛꯀꯤ ꯊꯃꯣꯏꯅꯨꯡꯗ ꯈꯟꯖꯕ ꯈꯛꯇꯅꯤ꯫ ꯑꯃꯥꯏꯕ ꯁꯥꯔꯤꯕ ꯂꯥꯟꯃꯩ ꯑꯁꯤ ꯈꯣꯡꯊꯥꯡ ꯈꯨꯗꯤꯡ ꯁꯦꯟꯅꯔꯒꯦ ꯍꯥꯏꯗꯅ ꯂꯦꯞꯈ꯭ꯔꯦ꯫ ꯀꯨ ꯆꯟꯕꯗꯨꯁꯨ ꯂꯣꯏꯔꯤ꯫ ꯑꯁꯤꯕ ꯍꯛꯆꯥꯡ ꯑꯗꯨ ꯀꯨ ꯑꯗꯨꯗ ꯍꯥꯞꯄꯤ꯫ ꯑꯗꯨꯒ ꯂꯩꯔꯣꯜ ꯆꯟꯅꯕꯒꯤꯗꯃꯛ ꯈꯨꯜꯂꯥꯛꯄ ꯄꯥꯏꯊꯧ ꯍꯣꯏꯒꯤ ꯃꯃꯥꯡꯒꯤ ꯍꯤꯡꯀꯣꯜ ꯃꯇꯣꯜ ꯑꯗꯨꯗ ꯑꯁꯤꯕ ꯍꯛꯆꯥꯡ ꯑꯗꯨ ꯄꯨꯊꯣꯔꯛꯏ꯫ ꯑꯃꯥꯏꯕ ꯑꯣꯏꯔꯤꯕ ꯂꯥꯟꯃꯩ ꯑꯗꯨꯅ ꯃꯌꯥꯝ ꯑꯗꯨꯒꯤ ꯃꯥꯡ ꯊꯥꯅ ꯂꯥꯛꯏ꯫ ꯅꯍꯥ ꯈꯔ ꯑꯃꯅ ꯂꯩꯔꯣꯜ ꯆꯟꯒꯗꯧꯔꯤꯕ ꯃꯐꯝ ꯑꯗꯨꯁꯨ ꯐꯖꯅ ꯇꯧꯊꯣꯛꯍꯜꯂꯤ꯫ ꯑꯗꯨꯒ ꯑꯁꯤꯕ ꯍꯛꯆꯥꯡ ꯑꯗꯨ ꯀꯨ ꯑꯗꯨꯒ ꯂꯣꯏꯅꯅ ꯑꯗꯨꯃꯛ ꯂꯩꯔꯣꯜ ꯆꯜꯂꯤ꯫ ꯂꯩꯔꯣꯜ ꯆꯟꯕ ꯂꯣꯏꯔꯛꯄꯗ ꯂꯥꯟꯃꯩ ꯑꯗꯨ ꯃꯍꯥꯛꯀꯤ ꯐꯠꯇ꯭ꯔꯕ ꯄꯨꯛꯆꯦꯜ ꯑꯗꯨ ꯀꯔꯤꯒꯨꯝꯕ ꯑꯃ ꯈꯜꯂꯛꯏ꯫ ꯃꯁꯤ ꯎꯔꯒ ꯃꯃꯥꯡꯉꯩꯒꯤ ꯃꯇꯝꯗ ꯑꯩꯅ ꯇꯝꯈꯤꯕ ꯃꯍꯩ ꯑꯗꯨ ꯈꯪꯅꯤꯡ ꯅꯤꯡꯁꯤꯡꯉꯛꯏꯗ꯫ ꯑꯩꯅ ꯇꯝꯈꯤꯕ ꯃꯍꯩ ꯑꯗꯨ ꯃꯗꯨ ꯑꯣꯏꯊꯣꯛꯀꯅꯤ ꯍꯥꯏꯕꯗꯤ ꯑꯩꯁꯨ ꯈꯪꯏ꯫ ꯃꯗꯨ ꯅꯣꯡꯃꯗꯤ ꯑꯩ ꯁꯣꯏꯗꯅ ꯆꯥꯡꯌꯦꯡ ꯇꯧꯔꯒꯦ꯫ ꯑꯩꯁꯨ ꯄꯟꯊꯕ ꯇꯧꯔꯔꯣꯏ꯫ ꯍꯧꯖꯤꯛꯇꯤ ꯑꯩꯁꯨ ꯏꯌꯨꯝ ꯃꯥꯏꯀꯩ ꯄꯥꯡꯅꯕ ꯇꯧꯔꯒꯦ꯫ ꯂꯩꯔꯣꯜ ꯆꯟꯕꯁꯨ ꯂꯣꯏꯈ꯭ꯔꯤ꯫ ꯈꯨꯜ ꯑꯗꯨꯒꯤ ꯃꯤꯌꯥꯝ ꯄꯨꯝꯕꯗꯣ ꯈꯨꯜꯂꯥꯛꯄꯒꯤ ꯁꯨꯃꯥꯡ ꯃꯒꯣꯜꯗ ꯐꯝꯗꯨꯅ ꯂꯩꯔꯤ꯫ ꯈꯨꯜꯂꯥꯛꯄꯅ ꯂꯩꯇꯕꯗ ꯃꯍꯥꯛꯀꯤ ꯊꯋꯥꯏ ꯃꯤꯔꯦꯜ ꯑꯗꯨ ꯅꯨꯡꯉꯥꯏ ꯌꯥꯏꯐꯅ ꯂꯩꯔꯝꯂꯦꯟꯗ ꯂꯩꯅꯕꯒꯤꯗꯃꯛ ꯃꯈꯣꯏꯒꯤ ꯆꯠꯅꯕꯤ ꯑꯃ ꯑꯣꯏꯅ ꯁꯖꯥꯎ ꯀꯛꯄ ꯍꯥꯏꯕꯁꯤ ꯆꯠꯅꯩ꯫ ꯑꯗꯨꯕꯨ ꯂꯥꯟꯃꯩ ꯑꯁꯤꯗꯤ ꯐꯠꯇꯕ ꯃꯤꯁꯛ ꯑꯃ ꯑꯣꯏꯕꯅ ꯃꯍꯥꯛꯇꯤ ꯃꯌꯨꯝꯗ ꯊꯨꯅ ꯆꯠꯅꯤꯡꯂꯤ꯫ ꯃꯍꯥꯛꯅ ꯇꯧꯖꯒꯦ ꯈꯟꯖꯕ ꯊꯕꯛ ꯊꯧꯔꯝ ꯈꯔ ꯇꯧꯔꯨꯒꯦ ꯍꯥꯏꯗꯨꯅ ꯂꯥꯟꯃꯩꯅ, "ꯈꯨꯟꯖꯥ ꯃꯤꯌꯥꯝ, ꯈꯨꯜ ꯑꯁꯤꯒꯤ ꯄꯨꯀꯣꯛ ꯑꯣꯏꯔꯤꯕ ꯅꯈꯣꯏ ꯃꯉꯥꯁꯨ ꯇꯥꯕꯤꯌꯨ꯫ ꯑꯩ ꯌꯨꯝꯗ ꯍꯟꯖꯔꯒꯦ꯫ ꯑꯩꯒꯤ ꯇꯧꯗꯕ ꯌꯥꯗꯕ ꯌꯨꯝꯗ ꯊꯕꯛ ꯑꯃꯈꯛ ꯂꯩꯍꯧꯔꯤ꯫ ꯑꯩ ꯆꯠꯆꯔꯒꯦ꯫ ꯃꯌꯥꯝ, ꯑꯩ ꯆꯠꯂꯦꯀꯣ ꯃꯌꯥꯝ꯫" ꯑꯁꯤ ꯍꯥꯏꯗꯨꯅ ꯂꯥꯟꯃꯩ ꯑꯗꯨ ꯌꯥꯝꯅ ꯍꯥꯊꯨ ꯍꯥꯊꯨꯕ ꯑꯃꯒꯨꯝ ꯊꯣꯡꯒꯥꯜꯂꯣꯝꯗ ꯑꯗꯨꯃꯛ ꯊꯣꯛꯈ꯭ꯔꯤ꯫ ꯃꯌꯨꯝ ꯇꯝꯅ ꯄ꯭ꯔꯞ ꯄ꯭ꯔꯞ ꯆꯠꯈ꯭ꯔꯤ꯫ ꯑꯁꯤ ꯐꯝ ꯑꯁꯤꯗ ꯃꯥꯂꯤꯌꯥꯒꯤ ꯃꯃꯥ ꯊꯥꯏꯃꯩ ꯑꯗꯨꯁꯨ ꯌꯥꯎꯕ ꯂꯥꯛꯂꯤꯕꯅꯤ꯫ ꯊꯥꯏꯃꯩ ꯑꯗꯨꯁꯨ ꯂꯥꯟꯃꯩꯒꯤ ꯃꯇꯧ ꯑꯗꯨꯗ ꯌꯥꯝꯅ ꯁꯥꯎꯅꯤꯡꯏ꯫ ꯃꯈꯣꯏꯗꯤ ꯈꯪꯂꯕꯅꯤ, ꯂꯥꯟꯃꯩ ꯑꯁꯤꯅ ꯀꯔꯤꯒꯨꯝꯕ ꯐꯠꯇꯕ ꯊꯕꯛ ꯈꯔ ꯇꯧꯔꯤ ꯍꯥꯏꯕꯁꯤ꯫ ꯊꯥꯏꯃꯩ ꯈꯛꯇ ꯅꯠꯇꯦ, ꯎ ꯌꯥꯟꯕ ꯅꯨꯃꯤꯠꯇ ꯂꯥꯟꯃꯩꯅ ꯏꯃꯨꯡꯗꯒꯤ ꯊꯣꯔꯛꯄ ꯊꯦꯡꯅꯈꯤꯕ ꯅꯤꯄꯥ ꯑꯗꯨꯁꯨ ꯌꯥꯝꯅ ꯁꯥꯎꯅꯤꯡꯏ꯫ ꯂꯥꯟꯃꯩ ꯑꯁꯤꯒꯤ ꯃꯇꯨꯡ ꯏꯟꯅꯔꯒ ꯀꯔꯤ ꯀꯔꯝ ꯇꯧꯔꯤꯕꯅꯣ ꯍꯥꯏꯕꯗꯨ ꯌꯦꯡꯂꯨꯒꯦ ꯍꯥꯏꯗꯨꯅ ꯃꯍꯥꯛꯁꯨ ꯂꯦꯞꯄꯤ꯫ ꯃꯤꯌꯥꯝ ꯇꯤꯜꯂꯤꯕꯗꯨꯗꯒꯤ ꯃꯍꯥꯛꯁꯨ ꯈꯔ ꯈꯖꯤꯛ ꯅꯥꯊꯩꯔꯛꯂꯤ꯫ ꯂꯥꯟꯃꯩ ꯑꯗꯨꯗꯤ ꯈꯣꯡꯊꯥꯡ ꯊꯨꯅ ꯌꯥꯡꯅ ꯊꯥꯡꯗꯨꯅ ꯃꯌꯨꯝ ꯌꯧꯅꯕ ꯑꯗꯨꯃꯛ ꯆꯠꯈ꯭ꯔꯦ꯫ ꯂꯥꯟꯃꯩꯒꯤ ꯃꯇꯨꯡ ꯂꯣꯟꯅ ꯏꯟꯅꯔꯛꯂꯤꯕ ꯀꯔꯤ ꯀꯔꯤ ꯇꯧꯔꯤꯕꯅꯣ ꯍꯥꯏꯕꯗꯨ ꯌꯦꯡꯒꯗꯕꯒꯤ ꯂꯥꯛꯂꯤꯕ ꯅꯤꯄꯥ ꯑꯗꯨꯒꯤ ꯃꯃꯤꯡ ꯁꯣꯝꯕ ꯀꯧꯏ꯫ ꯃꯁꯥ ꯃꯎ ꯌꯥꯝꯅ ꯐꯕ, ꯏꯟꯈꯠꯂꯛꯄ ꯄꯥꯈꯪ ꯑꯃꯅꯤ꯫ ꯃꯍꯥꯛꯁꯨ ꯈꯣꯡꯂꯩ ꯊꯨꯅ ꯂꯥꯟꯃꯩ ꯑꯗꯨꯒꯤ ꯃꯌꯨꯝ ꯇꯝꯅ ꯄ꯭ꯔꯞ ꯄ꯭ꯔꯞ ꯂꯥꯛꯏ꯫ ꯂꯥꯟꯃꯩꯒꯤ ꯊꯣꯡꯒꯥꯜ ꯌꯧꯁꯤꯜꯂꯛꯄꯗ ꯃꯍꯥꯛꯅ ꯎꯔꯤ, ꯐꯠꯇ꯭ꯔꯕ ꯂꯥꯟꯃꯩ ꯑꯗꯨ ꯃꯆꯤꯜꯗ ꯀꯔꯤꯒꯨꯝꯕ ꯈꯔ ꯁꯣꯟ ꯃꯈꯣꯏ ꯌꯦꯅꯈꯥ ꯑꯗꯣꯝꯗ ꯄ꯭ꯔꯞ ꯄ꯭ꯔꯞ ꯆꯠꯈ꯭ꯔꯤꯕꯗꯣ꯫ ꯃꯁꯤꯒꯤ ꯅꯨꯄꯥ ꯑꯁꯤ ꯃꯕꯨꯛꯆꯦꯜ ꯁꯦꯡꯗꯦ ꯍꯥꯏꯕꯁꯤ ꯑꯩ ꯇꯁꯦꯡꯅ ꯆꯤꯡꯅꯔꯕꯅꯤ꯫ ꯃꯥꯅ ꯃꯆꯤꯜꯗ ꯃꯔꯨꯝ ꯃꯔꯨꯝ ꯁꯣꯟ ꯌꯦꯅꯈꯥ ꯑꯗꯣꯝꯗ ꯆꯪꯈ꯭ꯔꯤꯕꯁꯤ ꯀꯔꯤ ꯇꯧꯔꯤꯕꯅꯣ ꯍꯥꯏꯕꯗꯣ ꯑꯩ ꯌꯦꯡꯗꯕ ꯌꯥꯗꯕꯅꯤ꯫ ꯑꯁꯨꯝꯅ ꯁꯣꯝꯕꯗꯨꯁꯨ ꯄ꯭ꯔꯞ ꯄ꯭ꯔꯞ ꯃꯤꯠꯁꯤꯡꯅ ꯆꯤꯛꯅ ꯂꯥꯟꯃꯩꯅ ꯆꯪꯈ꯭ꯔꯤꯕ ꯌꯦꯅꯈꯥꯗꯣꯝꯗ ꯆꯪꯉꯛꯏ꯫ ꯍꯧꯖꯤꯛꯇꯤ ꯃꯍꯥꯛꯅ ꯎꯔꯤ, ꯂꯥꯟꯃꯩ ꯑꯗꯨ ꯃꯈꯣꯏꯒꯤ ꯑꯋꯥꯡ ꯊꯪꯕ ꯌꯦꯅꯈꯥꯗꯨꯗ ꯅꯤꯡꯒꯥꯡ ꯐꯝꯃꯤ꯫ ꯑꯗꯨꯒ ꯃꯆꯨꯜꯗ ꯀꯔꯤ ꯀꯔꯤꯅꯣ, ꯀꯔꯤꯒꯨꯝꯕ ꯈꯔ ꯁꯣꯟꯕꯒꯨꯝ ꯎꯔꯤ꯫ ꯑꯗꯨꯒ ꯀꯔꯤꯒꯨꯝꯕꯗ ꯃꯈꯨꯠ ꯑꯗꯨꯁꯨ ꯈꯨꯀꯥꯞꯄꯤꯅ ꯀꯥꯞꯊꯣꯛꯄꯒꯨꯝ ꯀꯥꯞꯊꯣꯛꯂꯤ꯫ ꯃꯍꯥꯛꯀꯤ ꯃꯇꯧꯗꯨꯗ ꯁꯣꯝꯕ ꯀꯧꯕ ꯅꯤꯄꯥ ꯑꯗꯨꯗꯤ ꯂꯥꯟꯃꯩꯅ ꯇꯧꯔꯤꯕꯁꯤ ꯐꯠꯇꯕ ꯊꯕꯛ ꯑꯃꯒꯤ ꯇꯧꯔꯤꯕꯅꯤ ꯍꯥꯏꯕꯗꯨ ꯆꯤꯡꯅꯕ ꯑꯁꯨꯝ ꯑꯁꯨꯝ ꯍꯦꯟꯒꯠꯂꯛꯏ꯫ ꯑꯋꯥꯡ ꯊꯪꯕ ꯌꯦꯅꯈꯥ ꯑꯗꯨꯗ ꯃꯆꯤꯜꯗ ꯃꯨꯔꯨꯝ ꯃꯨꯔꯨꯝ ꯁꯣꯟ ꯐꯝꯂꯝꯕꯗꯒꯤ ꯑꯃꯨꯛ ꯃꯅꯤꯡ ꯑꯗꯣꯝꯗ ꯆꯪꯈ꯭ꯔꯤ꯫ ꯑꯗꯨꯒ ꯋꯥꯔꯛ ꯃꯄꯥ ꯑꯗꯨꯗ ꯂꯦꯞ ꯃꯈꯨꯠ ꯈꯠ ꯀꯠꯇꯨꯅ ꯃꯆꯤꯜ ꯑꯗꯨꯗ ꯃꯨꯔꯨꯝ ꯃꯨꯔꯨꯝ ꯑꯃꯨꯛ ꯁꯣꯜꯂꯤ꯫ ꯁꯣꯝꯕ ꯀꯧꯕ ꯅꯤꯄꯥ ꯑꯗꯨꯁꯨ ꯃꯍꯥꯛꯀꯤ ꯃꯇꯨꯡ ꯏꯟꯅꯔꯛꯂꯤꯕꯅꯤ, ꯂꯣꯟꯅ ꯇꯨꯃꯤꯟꯅ ꯌꯦꯡꯂꯤꯕꯅꯤ꯫ ꯍꯧꯖꯤꯛꯇꯤ ꯃꯍꯥꯛꯅ ꯎꯔꯤ, ꯃꯈꯣꯏꯒꯤ ꯋꯥꯔꯛ ꯑꯁꯤꯗ ꯀꯔꯤꯒꯨꯝꯕ ꯌꯣꯡꯁꯨ ꯃꯥꯟꯕꯒꯨꯝ ꯇꯧ, ꯑꯉꯥꯡꯁꯨ ꯃꯥꯟꯕꯒꯨꯝ ꯇꯧ, ꯐꯟ ꯐꯟ ꯆꯣꯡꯗꯅ ꯋꯥꯁꯥꯁꯤꯡ ꯑꯗꯨꯗ ꯌꯥꯜꯂꯒ ꯂꯩꯔꯤꯕꯗꯣ꯫ ꯑꯦ, ꯃꯁꯤ ꯀꯔꯤꯅꯣ? ꯑꯣ, ꯁꯣꯏꯗ꯭ꯔꯦꯗꯅ, ꯑꯩꯈꯣꯏꯒꯤ ꯈꯨꯜ ꯂꯩꯀꯥꯏ ꯑꯁꯤꯗ ꯃꯤꯁꯤ ꯃꯤꯅꯥ ꯊꯣꯛꯍꯜꯂꯤꯕ, ꯌꯨꯝꯊꯣꯡ ꯈꯨꯗꯤꯡꯗ ꯀꯤꯍꯜꯂꯤꯕꯁꯤꯗꯤ ꯐꯠꯇꯕ ꯑꯉꯥꯡ ꯑꯗꯣ ꯃꯍꯥꯛꯅ ꯁꯥꯟꯅꯕ ꯑꯣꯏꯔꯦꯀꯣ꯫ ꯑꯣ, ꯐꯠꯇꯕꯒꯤ ꯃꯔꯨꯗꯤ ꯅꯪ ꯑꯣꯏꯔꯝꯂꯦꯀꯣ꯫ ꯀꯌꯥꯗ ꯄꯪꯈ꯭ꯔꯕꯅꯣ ꯑꯩꯈꯣꯏ ꯈꯨꯟꯖꯥ ꯃꯤꯌꯥꯝ ꯑꯁꯤꯗꯤ꯫ ꯑꯩ ꯊꯨꯅꯃꯛ ꯄꯥꯎ ꯑꯁꯤ ꯈꯨꯟꯖꯥ ꯃꯤꯌꯥꯝ ꯌꯥꯎꯅꯕ ꯇꯝꯂꯨꯔꯒꯦ꯫ ꯑꯁꯨꯝꯅ ꯁꯣꯝꯕꯗꯣ ꯃꯃꯥꯏ ꯑꯗꯨ ꯈꯪꯂꯩ ꯂꯩꯊꯣꯔꯛꯇꯨꯅ ꯆꯦꯟꯒꯦ ꯇꯧꯕꯗ ꯃꯈꯣꯡ ꯑꯗꯨꯅ ꯌꯦꯅꯈꯥꯗ ꯂꯩꯔꯝꯕ ꯀꯔꯤꯒꯨꯝꯕ ꯑꯃꯗ ꯂꯥꯎꯁꯤꯟꯗꯨꯅ ꯇꯨꯏ꯫ ꯑꯗꯨꯕꯨ ꯄꯟꯊꯗꯦ ꯑꯗꯨꯃꯛ ꯈꯣꯡꯂꯩ ꯊꯨꯅ ꯊꯣꯡꯒꯥꯜ ꯑꯗꯣꯝ ꯇꯝꯅ ꯊꯣꯛꯂꯛꯏ꯫ ꯂꯥꯟꯃꯩ ꯑꯗꯨꯁꯨ ꯐꯠꯇꯕ ꯑꯉꯥꯡ ꯃꯌꯥꯝ ꯀꯧꯔꯝꯕꯗꯨ ꯃꯃꯤꯠ ꯎꯏꯁꯟ ꯃꯈꯨꯠ ꯈꯠꯂꯒ ꯀꯧꯔꯝꯕꯗꯨ ꯈꯪꯄ꯭ꯔꯦꯛ ꯈꯪꯅ ꯑꯃꯨꯛ ꯃꯃꯥꯏ ꯂꯩꯊꯣꯔꯛꯏ꯫ ꯍꯧꯖꯤꯛꯇꯤ ꯃꯍꯥꯛꯁꯨ ꯈꯪꯂꯦ, ꯃꯥꯅ ꯇꯧꯔꯤꯕ ꯐꯠꯇꯕ ꯄꯨꯝꯕꯁꯤ ꯈꯨꯟꯖꯥ ꯑꯃꯅ ꯎꯈ꯭ꯔꯦ ꯍꯥꯏꯕꯗꯣ ꯂꯥꯞꯇꯛꯅ ꯎꯔꯤ꯫ ꯁꯣꯝꯕꯅ ꯆꯦꯜꯂꯤꯕꯗꯣ꯫ ꯃꯁꯤꯗꯤ ꯀꯔꯝ ꯇꯧꯒꯅꯤ? ꯃꯍꯥꯛ ꯍꯥꯠꯍꯧꯗ꯭ꯔꯕꯗꯤ ꯑꯩꯅ ꯇꯧꯔꯤꯕꯁꯤ ꯈꯨꯟꯖꯥ ꯃꯤꯌꯥꯝꯒꯤ ꯃꯐꯝꯗ ꯂꯣꯏꯅꯃꯛ ꯁꯟꯗꯣꯛꯈꯤꯕ ꯇꯥꯔꯤ꯫ ꯍꯥꯏ ꯑꯉꯥꯡꯁꯥ, ꯑꯥꯗ ꯆꯦꯜꯂꯤꯕ ꯅꯤꯄꯥ ꯑꯁꯤ ꯍꯧꯖꯤꯛꯃꯛ ꯁꯣꯔ ꯊꯠꯂꯒ ꯍꯥꯠꯂꯨ꯫ ꯆꯠꯂꯨ, ꯑꯩꯒꯤ ꯌꯥꯊꯪꯅꯤ꯫ ꯑꯁꯨꯝꯅ ꯂꯥꯟꯃꯩꯅ ꯈꯨꯗꯣꯝꯕꯤꯁꯤꯡ ꯊꯣꯡꯒꯥꯜꯂꯣꯝꯗ ꯆꯦꯟꯊꯣꯛꯈ꯭ꯔꯤꯕ ꯅꯤꯄꯥ ꯑꯗꯨ ꯇꯝ ꯍꯥꯠꯂꯨꯁꯨ ꯍꯥꯏꯗꯅ ꯊꯧꯗꯥꯔꯛꯂꯕꯗ, ꯋꯥꯔꯛꯇ ꯌꯥꯟꯗꯨꯅ ꯂꯩꯔꯝꯕ ꯐꯠꯇꯕ ꯑꯉꯥꯡ ꯃꯌꯥꯝ ꯑꯗꯨ ꯑꯀꯤꯕ ꯐꯪꯅ ꯌꯥꯛꯅ ꯌꯥꯛꯅ ꯅꯣꯛꯏ꯫ ꯑꯗꯨꯒ ꯐꯟ ꯐꯟ ꯆꯣꯡꯈ꯭ꯔꯤ꯫ ꯌꯥꯝꯅ ꯊꯨꯏ, ꯅꯨꯡꯁꯤꯠꯀꯤ ꯃꯃꯥꯡ ꯊꯥꯅ ꯆꯣꯡꯂꯛꯄꯅ꯫ ꯍꯧꯖꯤꯛꯇꯤ ꯆꯦꯟꯊꯣꯔꯛꯂꯤꯕ ꯁꯣꯃꯒꯤ ꯃꯃꯥꯡꯗ ꯑꯉꯥꯡꯁꯤꯡ ꯑꯗꯨ ꯄꯗ꯭ꯔꯥꯛ ꯄꯗ꯭ꯔꯥꯛ ꯇꯥꯔꯤ꯫ ꯃꯃꯥꯡꯒꯤ ꯃꯇꯝꯗ ꯁꯤꯒꯨꯝꯕꯁꯤ ꯑꯃꯨꯛꯇ ꯊꯦꯡꯅꯕꯁꯨ ꯅꯠꯇꯕꯅꯤꯅ ꯍꯧꯖꯤꯛ ꯇꯧꯔꯛꯂꯤꯕꯁꯤ ꯎꯕꯗ ꯃꯍꯥꯛꯀꯤ ꯃꯃꯤꯠ ꯑꯗꯨ ꯑꯃꯨꯛ ꯅꯣꯏ ꯅꯣꯏꯗꯨꯅ ꯌꯦꯡꯉꯤ꯫ ꯀꯔꯤꯅꯣꯅꯦ? ꯃꯁꯤꯕꯨ ꯑꯉꯥꯡ ꯐꯠꯇꯕꯗꯨꯔꯥ? ꯑꯁꯨꯝꯅ ꯃꯆꯤꯜꯗ ꯁꯣꯜꯂꯤꯉꯩ ꯃꯍꯥꯛꯀꯤ ꯃꯇꯨꯡ ꯑꯗꯣꯝꯗꯒꯤ ꯎꯇꯨꯞ ꯄꯥꯏꯗꯨꯅ ꯊꯣꯔꯛꯂꯤꯕ ꯂꯥꯟꯃꯩ ꯑꯗꯨꯅ ꯃꯈꯨꯠꯅ ꯄꯥꯏꯔꯛꯂꯤꯕ ꯎꯇꯨꯞ ꯑꯗꯨꯅ ꯁꯣꯃꯒꯤ ꯃꯀꯣꯛ ꯂꯋꯥꯏꯗꯨꯗ ꯊꯣꯝꯊꯔꯛꯏ꯫ ꯈꯨꯗꯛ ꯑꯗꯨꯗ ꯁꯣꯃꯗꯨ ꯑꯗꯨꯃꯛ ꯋꯥꯈꯜ ꯇꯥꯗꯅ ꯂꯦꯛꯊꯈ꯭ꯔꯦ꯫ ꯈꯨꯟꯖꯥ ꯃꯤꯌꯥꯝ ꯍꯧ ꯍꯧꯗꯨꯅ ꯈꯨꯂꯥꯛꯄ ꯑꯗꯨꯒꯤ ꯃꯊꯧ ꯃꯉꯝ, ꯑꯔꯣꯏꯕ ꯃꯊꯧ ꯃꯉꯝ ꯑꯗꯨ ꯍꯔꯥꯎ ꯇꯌꯥꯝꯅ ꯄꯥꯡꯊꯣꯛꯏ꯫ ꯍꯔꯥꯎ ꯅꯨꯡꯉꯥꯏꯕ ꯐꯣꯡꯗꯣꯛꯂꯤꯕꯁꯤꯒꯤ ꯃꯔꯝꯗꯤ ꯂꯥꯏꯔꯝꯂꯦꯟꯗ ꯇꯤꯟꯈ꯭ꯔꯤꯕ ꯊꯋꯥꯏ ꯃꯤꯔꯦꯜ ꯑꯗꯨ ꯅꯨꯡꯉꯥꯏꯅ ꯂꯩꯅꯕꯒꯤꯗꯃꯛ ꯍꯥꯏꯗꯨꯅ ꯇꯥꯃꯤꯌꯥꯊꯦꯜ ꯈꯨꯜ ꯑꯁꯤꯒꯤ ꯆꯠꯅꯕꯤ ꯑꯃ ꯑꯣꯏꯅ ꯄꯥꯡꯊꯣꯛꯏ꯫ ꯅꯨꯃꯤꯠ ꯑꯁꯤꯒꯤ ꯅꯨꯃꯤꯗꯥꯡ ꯋꯥꯏꯔꯝꯗ ꯃꯥꯂꯤꯌꯥ ꯑꯗꯨꯁꯨ ꯃꯁꯥ ꯑꯗꯨ ꯉꯁꯤꯗꯤ ꯏꯅꯨꯡ ꯅꯨꯡꯉꯥꯏꯇꯕꯒꯨꯝ, ꯑꯅꯝ ꯑꯍꯥ ꯏꯆꯨ ꯆꯨꯕꯒꯨꯝ ꯇꯧꯔꯤ꯫ ꯏꯃꯥꯗꯨꯁꯨ ꯑꯁꯤꯐꯝꯗꯒꯤ ꯂꯥꯛꯇ꯭ꯔꯤ꯫ ꯀꯔꯝꯕ ꯃꯇꯝꯗ ꯂꯥꯛꯇꯣꯏꯖꯥꯠꯅꯣ? ꯍꯧꯖꯤꯛ ꯅꯨꯃꯤꯗꯥꯡ ꯋꯥꯏꯔꯝꯗꯤ ꯑꯣꯏꯁꯤꯜꯂꯛꯂꯤꯁꯤ꯫ ꯑꯩ ꯏꯊꯟꯗ ꯂꯩꯕꯁꯤ ꯅꯨꯡꯉꯥꯏꯇꯦꯗ꯫ ꯏꯇꯥ ꯂꯨꯁꯤꯗꯨꯅ ꯂꯩꯖꯔꯝꯂꯕꯗꯤꯀꯣ, ꯏꯇꯥꯒ ꯑꯩꯈꯣꯏ ꯑꯅꯤ ꯍꯔꯥꯎ ꯇꯌꯥꯝꯅ ꯂꯩꯃꯤꯟꯅꯒꯗꯕꯅꯤ꯫ ꯑꯗꯨꯕꯨ ꯃꯍꯥꯛꯁꯨ ꯆꯠꯈ꯭ꯔꯦ꯫ ꯑꯃꯨꯛ ꯍꯟꯅ ꯃꯇꯥ ꯑꯩ ꯂꯩꯍꯧꯔꯤ ꯍꯥꯏꯕꯁꯤ ꯅꯤꯡꯁꯤꯡꯕꯤꯔꯛꯇ꯭ꯔꯤ꯫ ꯑꯁꯨꯝꯅ ꯃꯆꯤꯜꯗ ꯁꯣꯟ ꯃꯇꯥ ꯂꯨꯁꯤ ꯑꯗꯨꯕꯨ ꯅꯤꯡꯁꯤꯡꯖꯔꯤ꯫ ꯑꯁꯣꯝꯗꯅ ꯈꯨꯂꯥꯛꯄꯒꯤ ꯃꯌꯨꯝꯗ ꯃꯊꯧ ꯃꯉꯝ ꯑꯗꯨ ꯂꯣꯏꯔꯕ ꯃꯇꯨꯡ, ꯈꯨꯟꯖꯥ ꯃꯤꯌꯥꯝ ꯑꯗꯨꯁꯨ ꯃꯥꯒꯤ ꯃꯥꯒꯤ ꯃꯍꯟꯐꯝ ꯃꯌꯨꯝꯗ ꯂꯣꯏꯅꯃꯛ ꯍꯟꯅꯈ꯭ꯔꯦ꯫ ꯑꯗꯨꯕꯨ ꯈꯨꯜ ꯑꯁꯤꯒꯤ ꯃꯧ ꯅꯍꯥ ꯈꯔ ꯑꯃꯗꯤ ꯈꯨꯂꯥꯛꯄꯤꯁꯤꯒꯤ ꯃꯌꯨꯝꯗ ꯈꯨꯂꯥꯛꯄꯤ ꯑꯗꯨ ꯋꯥꯈꯜ ꯇꯥꯗꯕꯗꯨ ꯋꯥꯈꯜ ꯇꯥꯔꯛꯂꯕ ꯃꯇꯨꯡ, ꯍꯔꯥꯎ ꯅꯨꯡꯉꯥꯏꯕ ꯋꯥꯔꯤ ꯀꯌꯥ ꯑꯃꯁꯨ ꯁꯥꯔꯤ꯫ ꯃꯄꯨꯔꯣꯏꯕ ꯂꯩꯈꯤꯗꯕꯒꯤ ꯅꯨꯡꯉꯥꯏꯇꯕ ꯑꯗꯨ ꯀꯥꯎꯅꯕ ꯍꯥꯏꯗꯨꯅ ꯇꯧꯔꯤ꯫ ꯃꯥꯂꯤꯌꯥꯒꯤ ꯃꯃꯥ ꯊꯥꯏꯃꯩ ꯑꯗꯨꯁꯨ ꯃꯌꯥꯝ ꯃꯔꯛ ꯑꯗꯨꯗ ꯌꯥꯎꯏ꯫ ꯃꯆꯥ ꯃꯥꯂꯤꯌꯥ ꯃꯌꯨꯝꯗ ꯃꯊꯟꯇ ꯂꯩꯍꯧꯏ ꯍꯥꯏꯕꯗꯨ ꯃꯍꯥꯛꯇꯤ ꯀꯥꯎꯈꯤꯕꯒꯨꯝ, ꯃꯌꯥꯝꯅ ꯂꯥꯡ ꯂꯥꯡꯗꯨꯅ ꯍꯔꯥꯎ ꯅꯨꯡꯉꯥꯏꯕ ꯋꯥꯔꯤ ꯁꯥꯕꯗꯨ ꯃꯍꯥꯛꯁꯨ ꯌꯥꯎꯔꯤ꯫ ꯅꯨꯃꯤꯗꯥꯡꯒꯤ ꯃꯇꯝ ꯑꯣꯏꯁꯤꯜꯂꯛꯂꯕꯗ ꯑꯃꯔꯣꯝꯗꯅ ꯂꯥꯟꯃꯩꯅ ꯁꯣꯝꯕ ꯑꯗꯨꯕꯨ ꯃꯈꯣꯏꯒꯤ ꯏꯃꯨꯡꯗ ꯄꯨꯁꯟ, ꯃꯆꯤꯜ ꯃꯌꯥ ꯑꯗꯨ ꯃꯦꯟꯁꯟ, ꯃꯈꯣꯡ ꯃꯈꯨꯠ ꯑꯗꯨ ꯊꯧꯔꯤꯅ ꯆꯦꯠꯅ ꯄꯨꯟꯗꯨꯅ ꯎꯈꯣꯛ ꯇꯦꯟ ꯑꯗꯨꯒ ꯄꯥꯟꯅꯅ ꯊꯝꯂꯤ꯫ ꯑꯗꯨꯒ ꯃꯃꯥꯡꯃꯛꯇꯗ ꯂꯥꯟꯃꯩ ꯑꯗꯨꯅ ꯐꯝꯃꯤ꯫ ꯑꯈꯥꯕ ꯃꯤꯠꯌꯦꯡ ꯑꯃꯒ ꯂꯣꯏꯅꯅ ꯃꯈꯨꯠꯇꯁꯨ ꯊꯥꯡ ꯍꯩꯖ꯭ꯔꯥꯡ ꯑꯃꯁꯨ ꯆꯦꯠꯅ ꯄꯥꯏꯔꯤ꯫ ꯂꯥꯟꯃꯩꯅ ꯍꯥꯏꯔꯛꯏ, "ꯀꯔꯤꯒꯤꯅꯣ ꯑꯩꯅ ꯇꯧꯕ ꯊꯕꯛꯇ ꯅꯪꯅ ꯌꯦꯠꯀꯦ ꯈꯜꯂꯤꯕꯁꯤ? ꯑꯩꯒꯤ ꯑꯔꯣꯟ ꯑꯊꯨꯞ ꯄꯨꯝꯕ ꯅꯪꯅ ꯈꯪꯈ꯭ꯔꯦ꯫ ꯃꯔꯝ ꯑꯁꯤꯅ ꯅꯍꯥꯛ ꯍꯧꯖꯤꯛꯇꯤ ꯇꯥꯏꯕꯪꯄꯥꯟ ꯑꯁꯤꯗ ꯍꯤꯡꯕꯒꯤ ꯃꯊꯧ ꯇꯥꯗ꯭ꯔꯦ꯫ ꯅꯪꯁꯨ ꯍꯧꯖꯤꯛ ꯂꯥꯏꯔꯝꯂꯦꯟꯗ ꯈꯨꯂꯥꯛꯄ ꯄꯥꯏꯊꯧꯒꯤ ꯃꯇꯨꯡ ꯏꯟꯗꯨꯅ ꯆꯠꯄ ꯇꯥꯕꯅꯤ꯫ ꯃꯥꯅꯤ, ꯈꯨꯂꯥꯛꯄ ꯄꯥꯏꯊꯧ ꯑꯗꯨ ꯑꯩꯅ ꯍꯥꯠꯄꯅꯤ꯫ ꯃꯍꯥꯛꯅ ꯑꯣꯛꯅꯔꯤꯕ ꯂꯥꯏ ꯐꯠꯇꯕꯗꯨꯁꯨ ꯑꯩꯅ ꯁꯤꯟꯕꯅꯤ꯫ ꯃꯍꯥꯛꯇ ꯅꯠꯇꯦ, ꯑꯩꯅ ꯂꯣꯏꯅꯃꯛ ꯁꯤꯟꯕ ꯂꯣꯏꯈ꯭ꯔꯦ꯫ ꯈꯨꯟꯖꯥ ꯃꯤꯌꯥꯝ ꯄꯨꯝꯕꯁꯤ ꯑꯩꯅ ꯎꯠ ꯇꯨꯝꯕꯒꯨꯝ ꯇꯨꯝꯍꯟꯒꯅꯤ꯫ ꯈꯨꯜ ꯑꯁꯤ ꯈꯨꯟꯇꯥꯛ ꯂꯥꯟꯁꯤꯍꯟꯒꯅꯤ꯫ ꯑꯁꯤꯗ ꯅꯠꯇꯦ, ꯈꯨꯜ ꯑꯁꯤꯒꯤ ꯃꯁꯛ ꯃꯇꯧ ꯐꯖꯔꯕꯤ, ꯁꯨꯡ ꯐꯤꯔꯥꯟ ꯆꯥꯔꯕꯤ ꯃꯥꯂꯤꯌꯥ, ꯅꯪ ꯃꯥꯂꯤꯌꯥ ꯈꯪꯕ ꯅꯠꯇ꯭ꯔꯥ? ꯃꯗꯨꯁꯨ ꯑꯩꯒꯤ ꯇꯥꯂꯣꯏꯁꯤꯡꯗ ꯁꯣꯏꯗꯅ ꯆꯜꯍꯜꯂꯒꯅꯤ꯫ ꯎꯗꯕ꯭ꯔꯥ? ꯅꯥꯀꯟꯗ ꯂꯩꯔꯤꯕ ꯂꯥꯏ ꯈꯣꯏꯔꯝꯕꯒꯤ ꯄꯣꯠꯆꯩ ꯃꯌꯥꯝ ꯑꯁꯤ, ꯃꯁꯤ ꯄꯣꯠꯂꯝꯁꯤꯡ ꯑꯁꯤꯅ ꯃꯥꯂꯤꯌꯥ ꯑꯗꯨ, ꯃꯍꯥꯛꯀꯤ ꯊꯋꯥꯏ ꯃꯤꯔꯦꯜ ꯑꯗꯨ ꯑꯩꯅ ꯀꯧꯔꯗꯕꯅꯤ꯫ ꯃꯍꯥꯛꯁꯨ ꯑꯩꯒꯤ ꯅꯥꯛꯇ ꯑꯗꯨꯃꯛ ꯂꯥꯛꯑꯅꯤ꯫ ꯃꯍꯥꯛꯅ ꯂꯥꯛꯂꯕꯗꯤ ꯑꯩꯅ ꯅꯤꯡꯖꯔꯤꯕ ꯄꯨꯝꯅꯃꯛ ꯂꯣꯏꯅꯃꯛ ꯊꯨꯡꯂꯒꯗꯕꯅꯤ꯫ ꯅꯍꯥꯛꯅ ꯁꯤꯔꯝꯗꯥꯏꯁꯤꯗ ꯃꯁꯤ ꯅꯍꯥꯛ ꯃꯨꯟꯅ ꯈꯪꯖꯤꯜꯍꯧ꯫ ꯑꯁꯤꯕꯒꯤ ꯂꯥꯏ ꯑꯗꯨꯅ ꯍꯪꯂꯕꯁꯨ ꯆꯨꯝꯅ ꯈꯨꯝꯃꯨ꯫ ꯑꯁꯤ ꯍꯥꯏꯗꯨꯅ ꯂꯥꯟꯃꯩ ꯑꯗꯨ ꯌꯥꯝꯅ ꯎꯁꯤꯠꯇꯕꯒꯤ ꯃꯑꯣꯡꯗ ꯈꯥꯡꯅ ꯈꯥꯡꯅ ꯅꯣꯛꯏ꯫ ꯁꯣꯝꯕꯗꯨꯁꯨ ꯃꯁꯥ ꯃꯎ ꯐꯅ ꯐꯔꯕꯁꯨ ꯃꯆꯤꯟ ꯃꯌꯥ ꯃꯦꯟꯁꯤꯟꯈꯤꯕ, ꯃꯈꯣꯡ ꯃꯈꯨꯠ ꯑꯗꯨ ꯆꯥꯎꯔꯕ ꯎꯈꯣꯛ ꯇꯤꯟ ꯑꯗꯨꯒ ꯄꯥꯅꯅ ꯄꯨꯟꯈꯤꯕꯗꯨꯗ ꯃꯁꯥꯗꯨ ꯃꯆꯤ ꯂꯦꯡꯕ ꯐꯥꯎꯕ ꯉꯝꯗꯦ꯫ ꯏꯛ ꯏꯛ ꯍꯥꯏꯗꯨꯅ ꯃꯃꯤꯠ ꯑꯗꯨ ꯉꯥꯡꯁꯪ ꯉꯥꯡꯅ ꯂꯥꯟꯃꯩꯗ ꯃꯨꯟꯅ ꯌꯦꯡꯉꯤ꯫ ꯃꯀꯣꯛ ꯂꯋꯥꯏꯗꯨꯗ ꯆꯩꯇꯨꯞꯅ ꯊꯣꯝꯈꯤꯕꯒꯤ ꯃꯀꯣꯛꯇꯒꯤꯁꯨ ꯂꯦꯞꯄ ꯂꯩꯇꯅ ꯏꯀꯦꯡ ꯀꯌꯥ ꯑꯃꯁꯨ ꯆꯦꯟꯊꯔꯛꯂꯤ꯫ ꯃꯃꯥꯏ ꯅꯥꯀꯜ ꯑꯃ ꯏꯅ ꯄꯨꯡꯉꯥꯡ ꯉꯥꯡꯂꯤ꯫ ꯃꯗꯨ ꯎꯕꯗ ꯄꯦꯟꯖꯕꯒꯨꯝ ꯇꯧꯔꯤ꯫ ꯍꯧꯖꯤꯛꯇꯤ ꯅꯍꯥꯛꯀꯤ ꯃꯇꯝ ꯂꯣꯏꯔꯦ꯫ ꯅꯍꯥꯛ ꯍꯧꯖꯤꯛ ꯂꯥꯏꯔꯝꯂꯦꯟꯗ ꯑꯩꯅ ꯁꯣꯏꯗꯅꯃꯛꯀꯤ ꯊꯥꯔꯒꯗꯕꯅꯤ꯫ ꯃꯇꯝ ꯄꯨꯡꯖꯥ ꯉꯥꯏꯔꯣꯏ꯫ ꯑꯁꯤ ꯍꯥꯏꯗꯨꯅ ꯃꯈꯨꯠꯇ ꯊꯥꯡ ꯁꯨꯔꯤ ꯑꯗꯨ ꯄꯥꯏ ꯄ꯭ꯔꯦꯞ ꯄ꯭ꯔꯦꯞ ꯆꯪꯉꯛꯏ꯫ ꯏꯍꯥꯟ ꯍꯥꯟꯕꯗ ꯃꯥꯅ ꯇꯧꯔꯤꯕꯁꯤ ꯑꯇꯩ ꯀꯔꯤꯁꯨ ꯅꯠꯇꯦ꯫ ꯁꯣꯝꯕꯒꯤ ꯌꯦꯠ ꯊꯪꯕ ꯃꯈꯨꯠ ꯑꯗꯨꯗ ꯊꯥꯡ ꯁꯨꯔꯤ ꯑꯗꯨꯅ ꯇꯞꯅ ꯄꯣꯊꯥ ꯄꯣꯊꯥꯗꯨꯅ ꯂꯦꯟꯕ ꯍꯧꯔꯛꯏ꯫ ꯍꯣꯔꯥꯏꯅ ꯎꯗ ꯂꯦꯟꯕꯒꯨꯝꯕꯅꯤ ꯃꯍꯥꯛꯅ ꯂꯦꯜꯂꯤꯕꯗꯣ꯫ ꯁꯣꯝꯕ ꯑꯗꯨꯗꯤ ꯂꯥꯎꯕꯁꯨ ꯉꯝꯗ, ꯃꯁꯥꯗꯣ ꯄꯥꯡꯒꯜ ꯊꯣꯛꯖꯗꯦ꯫ ꯃꯄꯤ ꯑꯣꯔꯣ ꯑꯣꯔꯣ ꯁꯤꯟꯊꯩ꯫ ꯃꯌꯥꯗꯒꯤ ꯊꯣꯔꯛꯂꯤꯕ ꯈꯣꯟꯖꯦꯜ ꯑꯗꯨꯅ ꯃꯅꯤꯡ ꯃꯈꯥ ꯇꯝꯅ ꯂꯥꯎꯊꯣꯛꯄ ꯉꯝꯗ꯭ꯔꯕꯁꯨ ꯑꯦꯛ ꯑꯦꯛ ꯍꯥꯏꯗꯨꯅ ꯉꯥꯡꯕꯒꯨꯝ ꯇꯧꯔꯤ꯫ ꯃꯍꯥꯛꯀꯤ ꯃꯇꯧ ꯃꯁꯥꯗꯨ ꯊꯛ ꯊꯛ ꯅꯤꯛꯇꯨꯅ ꯈꯥꯡꯕꯗꯨ ꯎꯕꯗ ꯂꯥꯟꯃꯩꯒꯤ ꯃꯁꯥꯗꯨ ꯑꯄꯦꯟꯕ ꯑꯣꯏꯔꯤ꯫ ꯁꯣꯝꯕꯒꯤ ꯃꯈꯨꯠ ꯌꯦꯠ ꯊꯪꯕꯗꯨ ꯍꯧꯖꯤꯛꯇꯤ ꯐꯅꯌꯥꯝꯅ ꯂꯦꯜꯂꯤ꯫ ꯃꯁꯥ ꯃꯎ ꯐꯔꯕ ꯄꯥꯃꯨꯝ ꯑꯗꯨꯃꯛꯇꯗꯅꯤ ꯂꯦꯜꯂꯤꯕꯗꯣ꯫ ꯊꯥꯡꯁꯨ ꯌꯗꯨꯅ ꯂꯦꯟꯐꯝꯗꯨꯗꯒꯤ ꯑꯉꯥꯡꯕ ꯏꯈꯦꯡ ꯀꯌꯥ ꯑꯃꯅ ꯕꯨꯔꯨ ꯕꯨꯔꯨ ꯀꯥꯞꯊꯣꯛꯏ꯫ ꯂꯥꯟꯃꯩꯒꯤ ꯃꯁꯥꯗ ꯏꯈꯦꯡ ꯑꯗꯣ ꯆꯣꯡꯉꯛꯏ꯫ "ꯅꯁꯥ ꯅꯎꯒ ꯐꯔꯤ꯫ ꯏꯈꯦꯡ ꯑꯁꯤ ꯃꯍꯥꯎꯗꯨꯝ ꯇꯪꯒꯅꯤ꯫ ꯌꯥꯝꯅ ꯍꯥꯎꯒꯗꯕ ꯃꯥꯜꯂꯤ꯫" ꯑꯁꯤ ꯍꯥꯏꯗꯨꯅ ꯂꯥꯟꯃꯩ ꯑꯗꯣ ꯃꯉꯣꯟꯗ ꯆꯣꯡꯂꯛꯂꯤꯕ ꯁꯣꯝꯕꯒꯤ ꯏꯈꯦꯡ ꯑꯗꯨ ꯃꯈꯨꯠꯇꯨꯅ ꯅꯥꯟꯊꯣꯛꯂꯒ ꯃꯆꯤꯜ ꯑꯗꯨꯗ ꯂꯤꯛꯏ꯫ ꯑꯗꯨꯒ ꯌꯥꯝꯅ ꯍꯥꯎꯕ ꯁꯌꯦꯡ ꯆꯥꯕ ꯍꯤꯡꯆꯥꯏ ꯇꯝꯕ ꯑꯃꯒꯨꯝ ꯃꯍꯥꯎ ꯇꯪꯂꯤ꯫ ꯑꯁꯨꯝꯅ ꯂꯥꯟꯃꯩꯅ ꯃꯈꯨꯠꯇ ꯄꯥꯏꯔꯤꯕ ꯍꯩꯖ꯭ꯔꯥꯡ ꯑꯗꯨꯅ ꯂꯦꯟꯕ ꯍꯧꯔꯛꯄꯗꯨꯗ ꯁꯣꯝꯕ ꯑꯗꯨꯗꯤ ꯂꯩꯕ ꯉꯝꯗ꯭ꯔꯦ꯫ ꯁꯣꯝꯕꯒꯤ ꯃꯈꯨꯠ ꯑꯗꯨ ꯂꯦꯟꯕ ꯐꯖꯅ ꯌꯧꯁꯤꯟꯈ꯭ꯔꯦ꯫ ꯍꯧꯖꯤꯛꯇꯤ ꯏ ꯑꯗꯨꯁꯨ ꯕꯨꯔꯨ ꯕꯨꯔꯨ ꯀꯥꯝꯊꯣꯔꯛꯄ ꯑꯗꯨ ꯂꯦꯞꯄ ꯀꯧꯕ ꯂꯩꯇꯦ꯫ ꯑꯗꯨꯕꯨ ꯁꯣꯝꯕꯅ ꯈꯥꯡꯕ ꯃꯃꯥꯏ ꯃꯃꯤꯠ ꯉꯥꯛꯁꯪ ꯉꯥꯛꯁꯪ ꯍꯨꯃꯥꯡ ꯑꯅꯞꯄꯤ ꯀꯥꯡꯕꯗꯨ ꯎꯕꯗ ꯂꯥꯟꯃꯩ ꯑꯗꯨꯗꯤ ꯍꯔꯥꯎꯕꯅ ꯄꯟꯈꯩ ꯂꯩꯈꯤꯗ꯭ꯔꯤ꯫ ꯈꯥꯛꯅ ꯈꯥꯛꯅ ꯅꯣꯛꯏ꯫ ꯑꯁꯨꯝ ꯑꯁꯨꯝ ꯂꯦꯟꯕꯅ ꯍꯧꯖꯤꯛꯇꯤ ꯁꯣꯝꯕꯒꯤ ꯄꯥꯝꯕꯣꯝ ꯌꯦꯠ ꯊꯪꯕꯗꯣ ꯇꯨꯞꯈ꯭ꯔꯦ꯫ ꯑꯇꯠꯄ ꯃꯈꯨꯠ ꯑꯗꯨꯁꯨ ꯄꯨꯟꯁꯜꯂꯤꯕꯅꯤ꯫ ꯑꯗꯨꯕꯨ ꯐꯤꯗ꯭ꯔꯤꯡ ꯐꯤꯗ꯭ꯔꯤꯡ ꯑꯗꯨꯃꯛ ꯆꯣꯡꯏ ꯃꯈꯨꯠ ꯑꯗꯨꯁꯨ꯫ ꯁꯣꯝꯕꯗꯨ ꯎꯄꯥꯏꯗꯤ ꯂꯩꯇ, ꯃꯍꯥꯛꯀꯤ ꯑꯔꯣꯏꯕ ꯑꯣꯏꯔꯒꯅꯤ ꯈꯟ, ꯃꯍꯥꯛꯀꯤ ꯃꯤꯠ ꯑꯗꯨꯅ ꯌꯥꯝꯅ ꯅꯤꯡꯉꯝꯗꯕꯒꯤ ꯃꯑꯣꯡꯗ ꯂꯥꯟꯃꯩꯗ ꯌꯦꯡꯗꯨꯅ ꯑꯗꯨꯃꯛ ꯂꯩꯈ꯭ꯔꯦ꯫ ꯂꯥꯟꯃꯩꯗꯤ ꯍꯤꯡꯆꯥꯕ ꯑꯃꯒꯤ ꯃꯑꯣꯡ ꯍꯥꯏꯕꯗꯨ ꯃꯍꯥꯛ ꯑꯣꯏꯈ꯭ꯔꯦ꯫ ꯇꯞꯅ ꯇꯞꯅ ꯂꯦꯝꯍꯧꯔꯤꯕ ꯁꯣꯝꯕꯒꯤ ꯃꯈꯣꯡ ꯃꯈꯨꯠꯁꯤꯡ ꯑꯗꯨ ꯑꯃꯃꯝꯇꯪ ꯑꯣꯏꯅ ꯍꯣꯔꯥꯏ ꯂꯦꯟꯕꯒꯨꯝ ꯊꯥꯡ ꯆꯨꯔꯤ ꯑꯗꯨꯅ ꯂꯦꯟꯕ ꯍꯧꯔꯛꯏ꯫ ꯎꯄꯥꯏꯗꯤ ꯂꯩꯇꯦ, ꯁꯣꯝꯕ ꯑꯗꯨꯁꯨ ꯈꯥꯡꯖꯕ ꯇꯥꯕꯅꯤ꯫ ꯃꯍꯥꯛꯀꯤ ꯑꯔꯣꯏꯕ ꯃꯇꯝ ꯍꯥꯏꯕꯗꯨ ꯌꯧꯗ꯭ꯔꯤ ꯐꯥꯎꯕꯗꯤ꯫ ꯑꯁꯨꯝ ꯑꯁꯨꯝ ꯂꯦꯜꯂꯛꯄꯅ ꯍꯧꯖꯤꯛꯇꯤ ꯃꯄꯨꯡ ꯐꯥꯅ ꯁꯣꯝꯕꯒꯤ ꯃꯈꯣꯡ ꯃꯈꯨꯠ ꯑꯗꯨ ꯂꯣꯏꯅꯃꯛ ꯂꯦꯟꯈ꯭ꯔꯦ꯫ ꯃꯈꯣꯡ ꯃꯈꯨꯠ ꯌꯥꯎꯗ꯭ꯔꯕ ꯁꯣꯝꯕ ꯑꯗꯨ ꯐꯤꯗ꯭ꯔꯤꯡ ꯐꯤꯗ꯭ꯔꯤꯡ ꯆꯣꯡ꯫ ꯂꯥꯟꯃꯩꯅ ꯁꯣꯝꯕꯒꯤ ꯃꯁꯥꯗ ꯀꯤꯁꯜꯂꯤꯕ ꯊꯧꯔꯤꯅ ꯂꯥꯛꯁꯤꯜꯂꯤꯕ ꯑꯗꯨ ꯍꯧꯖꯤꯛꯇꯤ ꯊꯧꯔꯤ ꯑꯗꯨꯁꯨ ꯀꯛꯊꯠꯂꯤ꯫ ꯃꯈꯣꯡ ꯃꯈꯨꯠ ꯃꯁꯥꯒ ꯇꯣꯉꯥꯟ ꯇꯣꯉꯥꯟ ꯇꯥꯔꯕꯗꯨ ꯂꯝꯌꯥꯏ ꯑꯗꯨꯗ ꯄꯗ꯭ꯔꯥꯛ ꯄꯗ꯭ꯔꯥꯛ ꯂꯣꯏꯅ ꯁꯠꯀꯥꯏꯔꯒ ꯇꯥꯗꯨꯅ ꯂꯩꯔꯤ꯫ ꯁꯣꯝꯕꯗꯨꯗꯤ ꯏ ꯊꯣꯛꯃꯟꯈꯤꯕꯅ ꯎꯇꯨꯞ ꯇꯥꯕꯒꯨꯝ ꯇꯥꯔꯤ꯫ ꯃꯈꯣꯡ ꯃꯈꯨꯠ ꯌꯥꯎꯗ꯭ꯔꯕ ꯃꯤ ꯍꯥꯏꯕꯗꯨ ꯑꯣꯏꯔꯤ꯫ ꯑꯗꯨꯕꯨ ꯇꯝꯊꯤꯔꯕ ꯁꯛꯇꯝ ꯑꯗꯨ ꯎꯕꯗ ꯑꯗꯨꯛꯀꯤ ꯃꯇꯤꯛ ꯀꯌꯥꯗ ꯍꯔꯥꯎꯖꯔꯤꯕ ꯂꯥꯟꯃꯩ ꯑꯗꯨꯗꯤ ꯈꯥꯡꯅ ꯈꯥꯡꯅ ꯑꯗꯨꯃꯛ ꯅꯣꯛꯏ꯫ "ꯍꯧꯖꯤꯛꯇꯤ ꯑꯩꯒꯤ ꯅꯤꯡꯕ ꯊꯨꯡꯂꯕ ꯅꯈꯣꯡ ꯅꯈꯨꯠ ꯂꯣꯏꯅꯃꯛ ꯅꯁꯥꯒ ꯇꯣꯉꯥꯟ ꯇꯣꯉꯥꯟ ꯇꯥꯔꯤ꯫ ꯍꯧꯖꯤꯛ ꯂꯦꯝꯍꯧꯔꯤꯕ ꯍꯥꯏꯕꯕꯨ ꯅꯪꯒꯤ ꯂꯣꯔꯦꯟ ꯀꯣꯛ ꯑꯗꯨ ꯈꯛꯇ ꯉꯥꯏꯔꯤ꯫ ꯀꯣꯛ ꯑꯁꯤꯒ ꯀꯛꯂꯕꯗꯤ ꯑꯩꯒꯤ ꯅꯤꯡꯕꯁꯤ ꯄꯨꯝꯅꯃꯛ ꯊꯨꯡꯂꯒꯅꯤ꯫ ꯑꯗꯨꯕꯨ ꯀꯛꯈꯤꯔꯣꯏ꯫ ꯅꯆꯤꯜ ꯃꯦꯜꯂꯒ ꯑꯗꯨꯃꯛ ꯊꯝꯒꯅꯤ꯫ ꯑꯗꯨꯒ ꯅꯪꯒꯤ ꯀꯛꯂꯕ ꯅꯈꯨꯠ ꯑꯅꯤ ꯑꯁꯤꯅ ꯑꯩꯅ ꯁꯥ ꯊꯣꯡꯕꯒꯨꯝ ꯊꯣꯡꯂꯒ ꯆꯥꯔꯒꯦ꯫" ꯋꯥꯍꯩ ꯀꯌꯥꯁꯤ ꯍꯥꯏ, ꯈꯥꯡꯅ ꯈꯥꯡꯅ ꯅꯣꯛꯏ꯫ ꯂꯥꯟꯃꯩ ꯑꯗꯨꯗꯤ ꯐꯠꯇꯕꯗꯒꯤ ꯍꯦꯟꯗꯣꯛꯇꯨꯅ ꯍꯤꯡꯆꯥ ꯌꯥꯏꯇꯝꯕ ꯑꯣꯜꯂꯤ꯫ ꯍꯧꯖꯤꯛꯇꯤ ꯁꯣꯝꯕ ꯑꯗꯨꯗꯤ ꯃꯁꯥꯗꯒꯤ ꯊꯣꯔꯛꯄ ꯏꯈꯦꯡ ꯃꯊꯛ ꯑꯗꯨꯗ ꯃꯍꯥꯛꯇꯤ ꯋꯥꯈꯜ ꯇꯥꯗꯅ ꯎꯇꯨꯞ ꯇꯥꯕꯒꯨꯝ ꯇꯥꯗꯨꯅ ꯂꯩꯔꯤ꯫ ꯌꯦꯡꯕꯗ ꯑꯁꯨꯛꯀꯤ ꯃꯇꯤꯛ ꯑꯉꯛꯄ ꯑꯀꯤꯕꯅ ꯄꯤꯛ ꯊꯟꯈ꯭ꯔꯦ꯫ ꯄꯟꯊꯗꯦ ꯂꯥꯟꯃꯩ ꯑꯗꯨꯁꯨ ꯁꯣꯝꯕꯒꯤ ꯀꯛꯂꯕ ꯃꯈꯨꯠ ꯑꯅꯤ ꯑꯗꯨ ꯆꯥꯛꯈꯨꯝ ꯇꯝꯅ ꯄ꯭ꯔꯞ ꯄ꯭ꯔꯞ ꯄꯨꯁꯤꯟꯈ꯭ꯔꯦ꯫ ꯑꯗꯨꯒ ꯁꯥꯗꯟ ꯊꯥꯔꯒ ꯐꯖꯅ ꯁꯦꯝꯃꯤ꯫ ꯁꯥ ꯁꯦꯝꯕꯒꯨꯝꯅꯅꯤ ꯁꯦꯝꯂꯤꯕꯗꯨꯁꯨ꯫ ꯃꯁꯤꯗꯤ ꯀꯌꯥꯗ ꯍꯥꯎꯔꯒꯗꯕ! ꯃꯁꯥꯅꯒ ꯐꯕꯅꯤ, ꯃꯇꯣꯡ ꯉꯥꯛꯇ ꯑꯣꯏꯔꯦꯗꯅ꯫ ꯃꯁꯤ ꯀꯛꯊꯠꯀꯦꯗ꯫ ꯁꯥ ꯊꯣꯡꯕꯒꯨꯝ ꯃꯇꯨꯞ ꯃꯇꯨꯞ ꯀꯛꯂꯒ ꯊꯣꯡꯉꯒ ꯂꯣꯏꯔꯦ꯫ ꯈꯨꯟꯖꯥ ꯃꯤꯌꯥꯝꯅꯗꯤ ꯈꯨꯂꯥꯛꯄ ꯂꯩꯇꯕꯒꯤ ꯃꯈꯣꯡ ꯃꯔꯤ ꯄꯥꯟꯕ ꯁꯥ ꯆꯥꯕꯅꯤ꯫ ꯑꯩꯅ ꯉꯁꯤ ꯃꯈꯣꯏ ꯃꯤꯌꯥꯝꯗꯒꯤ ꯈ꯭ꯋꯥꯏꯗꯒꯤ ꯑꯊꯣꯏꯕ, ꯃꯈꯣꯡ ꯑꯅꯤ ꯄꯥꯟꯕ, ꯃꯈꯨꯠ ꯑꯅꯤ ꯄꯥꯟꯕ ꯃꯤꯑꯣꯏꯕ ꯍꯥꯏꯕꯁꯤ ꯆꯥꯔꯦ꯫ ꯀꯌꯥꯗ ꯍꯥꯎꯔꯒꯗꯕ! ꯑꯩꯕꯨ ꯉꯥꯏꯉꯝꯗ꯭ꯔꯦꯗ꯫ ꯈꯔ ꯑꯃꯅ ꯊꯣꯡꯂꯒꯦ, ꯑꯗꯨꯒ ꯈꯔ ꯑꯃꯅ ꯌꯥꯏꯔꯒꯦ꯫ ꯃꯈꯨꯠ ꯈꯨꯠꯁꯥꯁꯤꯡ ꯑꯁꯤ ꯊꯣꯡꯕꯗ ꯍꯥꯞꯂꯒꯦꯗ, ꯑꯗꯨꯅ ꯍꯦꯟꯅ ꯍꯥꯎꯔꯅꯤ꯫ ꯃꯁꯥꯃꯛ ꯃꯤꯑꯣꯏꯕꯅꯤ ꯍꯥꯏꯕꯗꯨ ꯀꯥꯎꯈꯤꯕꯒꯨꯝ ꯁꯣꯝꯕꯒꯤ ꯃꯈꯨꯠ ꯑꯗꯨ ꯍꯧꯖꯤꯛꯇꯤ ꯊꯣꯡꯕ ꯌꯥꯏꯕꯨ ꯇꯧꯈ꯭ꯔꯦ꯫ ꯃꯍꯥꯛꯀꯤ ꯌꯨꯝꯒꯤ ꯑꯀꯣꯏꯕꯗ ꯉꯥꯃꯨ ꯂꯩꯔꯧ ꯃꯅꯝꯒꯨꯝ ꯋꯥꯡ ꯋꯥꯡ ꯅꯝꯃꯤ꯫ ꯑꯗꯨꯕꯨ ꯌꯨꯝ ꯑꯗꯨꯁꯨ ꯂꯥꯞꯅ ꯂꯥꯞꯅ ꯇꯥꯕꯅ ꯃꯅꯝ ꯑꯗꯨ ꯀꯅꯥꯃꯗ ꯈꯪꯅꯈꯤꯗꯦ꯫ ꯃꯤꯑꯣꯏꯕꯒꯤ ꯍꯛꯆꯥꯡ ꯌꯥꯏꯕ ꯊꯣꯡꯕꯒꯤ ꯃꯅꯝ ꯇꯥꯕꯗ ꯋꯥꯔꯛꯇ ꯌꯥꯇꯥꯗꯨꯅ ꯂꯩꯔꯤꯕ ꯐꯠꯇꯕ ꯑꯉꯥꯡ ꯃꯌꯥꯝ ꯑꯗꯨꯁꯨ ꯃꯈꯤ ꯂꯥꯡꯉꯤ꯫ ꯆꯣꯡꯕꯣ ꯐꯟꯕꯣ ꯅꯤꯡꯉꯥꯏ ꯇꯧꯕꯣ ꯑꯃꯨꯛꯇ ꯑꯣꯏꯕ ꯂꯣꯏꯔꯤ꯫ ꯍꯧꯔꯤꯕ ꯋꯥꯁꯤꯡ ꯑꯗꯨ ꯐꯦꯔꯦ ꯐꯦꯔꯦ ꯈꯥ ꯋꯥꯡ ꯅꯣꯝꯃꯤ꯫ ꯃꯈꯣꯏꯕꯨ ꯁꯥꯟꯅꯔꯤꯕ ꯂꯥꯟꯃꯩ ꯑꯁꯤꯅ ꯃꯈꯣꯏꯕꯨ ꯀꯧꯔꯛꯄꯗꯨꯅꯤ ꯃꯈꯣꯏꯅ ꯉꯥꯏꯔꯤꯕꯗꯨ꯫ ꯀꯧꯕꯨ ꯀꯧꯔꯛꯂꯕꯗꯤ ꯅꯝꯂꯤꯕ ꯃꯅꯝ ꯑꯁꯤ ꯃꯈꯣꯏꯁꯨ ꯃꯍꯥꯎ ꯇꯪꯒꯦ ꯍꯥꯏꯗꯨꯅ ꯋꯥꯈꯜꯗ ꯈꯟꯕꯒꯨꯝ ꯇꯧꯔꯤ꯫ ꯂꯥꯟꯃꯩ ꯑꯗꯨꯗꯤ ꯁꯣꯝꯕꯒꯤ ꯃꯈꯨꯠ ꯌꯦꯠ ꯑꯣꯏ ꯑꯗꯣ ꯍꯧꯖꯤꯛꯇꯤ ꯃꯄꯨꯡ ꯐꯥꯅ ꯊꯣꯡꯕ ꯇꯥꯎꯕ ꯂꯣꯏꯈ꯭ꯔꯦ꯫ ꯅꯨꯃꯤꯗꯥꯡꯒꯤ ꯃꯇꯝ ꯐꯖꯅ ꯑꯣꯏꯔꯤ꯫ ꯄꯨꯡ 7ꯃꯨꯛ ꯇꯥꯔꯛꯄ ꯃꯇꯝꯗꯅꯤ꯫ ꯃꯈꯣꯡ ꯑꯅꯤ ꯑꯗꯨ ꯁꯥꯡꯅ ꯇꯤꯡꯊꯣꯛꯏ꯫ ꯑꯗꯨꯒ ꯃꯊꯦꯜ ꯂꯨꯀꯣꯏ ꯃꯤꯑꯣꯏꯕꯒꯤ ꯃꯊꯦꯜ ꯑꯗꯣ ꯌꯥꯝꯅ ꯍꯥꯎꯅ ꯆꯥꯔꯤ꯫ ꯊꯣꯡꯅ ꯍꯥꯎꯈ꯭ꯔꯦꯗ꯫ ꯃꯁꯤꯗꯤ ꯈ꯭ꯋꯥꯏꯗꯒꯤ ꯍꯥꯎꯕ ꯁꯥ ꯍꯥꯏꯔꯕꯗꯤ ꯃꯁꯤ ꯑꯣꯏꯕ ꯇꯥꯏ꯫ ꯑꯗꯨꯗꯤ ꯑꯔꯦꯝꯕꯁꯤꯡ ꯑꯁꯤꯅ ꯑꯩꯒꯤ ꯏꯆꯥ ꯏꯁꯨ ꯑꯣꯏꯔꯤꯕ ꯃꯈꯣꯏꯁꯤꯡꯗ ꯄꯤꯖꯊꯣꯛꯄ ꯍꯥꯏꯕꯗꯨꯅꯤ꯫ ꯃꯗꯨꯅ ꯐꯔꯒꯅꯤ꯫ ꯑꯣꯟꯊꯣꯛꯅ ꯍꯥꯎꯈ꯭ꯔꯦꯗ꯫ ꯃꯈꯨꯠ ꯑꯁꯤ ꯆꯥꯕꯗ ꯀꯌꯥꯗ ꯍꯥꯎꯔꯤꯕ, ꯃꯁꯥꯗꯨ ꯆꯥꯔꯕꯗꯤ ꯑꯣꯟꯊꯣꯛꯅ ꯃꯄꯥ ꯂꯩꯔꯔꯣꯏ꯫ ꯑꯁꯨꯝꯅꯅꯤ ꯃꯍꯥꯛꯅ ꯆꯥꯔꯤꯕꯗꯣ꯫ ꯀꯅꯥꯒꯨꯝꯕ ꯃꯤꯑꯣꯏ ꯑꯃꯅ ꯌꯦꯡꯂꯕꯗꯤ ꯃꯍꯥꯛꯀꯤ ꯃꯇꯧ ꯑꯗꯨ ꯎꯕꯃꯛꯇꯗ ꯈꯨꯗꯛꯇ ꯋꯥꯟꯊꯔꯒ ꯑꯗꯨꯃꯛ ꯇꯥꯏꯕꯪ ꯊꯋꯥꯏ ꯊꯥꯒꯗꯧꯅ ꯃꯥꯜꯂꯤ꯫ ꯍꯧꯖꯤꯛꯇꯤ ꯃꯤꯑꯣꯏꯕꯒꯤ ꯁꯥꯗꯣꯡ ꯊꯣꯡꯕ ꯌꯥꯏꯕ ꯑꯗꯣ ꯃꯕꯨꯛ ꯑꯗꯨ ꯄꯦꯟꯉꯩ ꯆꯥꯔꯤ꯫ ꯑꯉꯛꯄꯅꯤ, ꯂꯥꯟꯃꯩꯒꯤ ꯃꯁꯥ ꯑꯗꯣ ꯍꯧꯖꯤꯛꯇꯤ ꯇꯥꯏꯕꯪ ꯃꯤ ꯅꯠꯇ꯭ꯔꯦ ꯍꯥꯏꯕ ꯌꯥꯔꯤ꯫ ꯃꯤꯑꯣꯏꯕꯒꯤ ꯍꯛꯆꯥꯡ ꯑꯁꯤꯕꯨ ꯊꯣꯡꯗꯅ ꯆꯥꯕ ꯉꯝꯕ ꯍꯥꯏꯕꯗꯣ, ꯍꯤꯡꯆꯥ ꯌꯥꯏꯇꯝꯕ ꯍꯥꯏꯕꯗꯣ ꯃꯍꯥꯛ ꯑꯣꯜꯂꯤ꯫ ꯆꯥꯕ ꯂꯣꯏꯔꯒ ꯃꯥꯒꯤ ꯑꯔꯦꯝ ꯑꯈꯥꯛꯁꯤꯡ ꯑꯗꯣ ꯃꯄꯥ ꯂꯥꯡꯗ ꯄꯨꯊꯣꯔꯛꯏ꯫ ꯑꯗꯨꯒ ꯃꯈꯨꯠ ꯈꯠꯇꯨꯅ ꯋꯥꯄꯜꯂꯣꯝꯗ ꯑꯣꯟꯁꯤꯟ ꯑꯁꯨꯝꯅ ꯀꯧꯔꯛꯏ, "ꯍꯥꯏ ꯍꯥꯏ, ꯇꯥꯕ꯭ꯔꯥ? ꯀꯁꯥꯁꯥ, ꯊꯣꯛꯂꯛꯎ, ꯅꯈꯣꯏꯒꯤ ꯅꯆꯤꯟꯖꯥꯛ ꯅꯊꯥ ꯇꯝꯂꯒꯦ꯫ ꯉꯁꯤ ꯈꯛꯇꯒꯤꯅꯤꯀꯣ, ꯃꯇꯨꯡ ꯅꯈꯣꯏꯒꯤ ꯅꯆꯤꯟꯖꯥꯛ ꯅꯊꯥꯗꯤ ꯅꯨꯡꯇꯤꯒꯤ ꯇꯝꯕ ꯉꯝꯂꯣꯏ꯫ ꯑꯩꯅ ꯇꯝꯕ ꯃꯇꯝ ꯈꯛꯇꯗ ꯅꯈꯣꯏꯅ ꯆꯥꯒꯗꯕꯅꯤꯀꯣ꯫ ꯂꯥꯎ, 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 ꯊꯣꯛꯂꯛꯎ, ꯊꯣꯛꯂꯛꯎ, ꯅꯆꯤꯟꯖꯥꯛ ꯅꯊꯥ ꯄꯤꯔꯒꯦ꯫" ꯑꯁꯨꯝꯅ ꯂꯥꯟꯃꯩꯅ ꯈꯣꯟꯖꯥꯎ ꯊꯥꯗꯨꯅ ꯂꯥꯎꯔꯕꯗ ꯃꯍꯥꯛꯀꯤ ꯋꯥꯄꯜꯗ ꯉꯁꯥꯏ ꯃꯈꯩ ꯃꯈꯤ ꯂꯥꯡꯅ ꯆꯣꯡ ꯐꯟꯗꯅ ꯂꯥꯎ ꯈꯣꯡꯗꯨꯅ ꯂꯩꯔꯝꯕ ꯐꯠꯇꯕ ꯑꯉꯥꯡ ꯃꯌꯥꯝ ꯑꯗꯨ ꯐꯟ ꯐꯟ ꯆꯣꯡꯊꯔꯛꯏ꯫ ꯃꯤꯀꯨꯞ ꯀꯥꯟꯅꯗꯦ, ꯂꯥꯟꯃꯩꯒꯤ ꯃꯃꯥꯡꯗ ꯍꯨꯏꯅ ꯃꯆꯤꯟꯖꯥꯛ ꯆꯥꯔꯝꯗꯥꯏ ꯆꯣꯡꯕꯒꯨꯝ, ꯌꯥꯝꯅ ꯍꯔꯥꯎꯅ ꯆꯣꯡꯕꯒꯨꯝ ꯐꯟ ꯐꯟ ꯆꯣꯡꯂꯤꯕ, ꯃꯇꯤꯟ ꯑꯣꯔꯣ ꯑꯣꯔꯣ ꯇꯥꯈꯩ, ꯃꯃꯤꯠ ꯏꯔꯥꯎ ꯂꯥꯎ, ꯃꯐꯤ ꯊꯣꯡꯗ꯭ꯔꯕ ꯐꯠꯇꯕ ꯑꯉꯥꯡ ꯃꯌꯥꯝ ꯑꯗꯨ꯫ ꯂꯥꯟꯃꯩ ꯑꯗꯨ ꯆꯥꯎꯔꯕ ꯀꯣꯝꯄꯥꯛ ꯑꯃꯗ ꯃꯤꯑꯣꯏꯕꯒꯤ ꯍꯛꯆꯥꯡ ꯊꯣꯡꯂꯕ ꯌꯥꯏꯔꯕꯁꯤꯡ ꯑꯗꯨ ꯂꯣꯏꯅꯃꯛ ꯄꯨꯊꯣꯔꯛꯏ꯫ ꯂꯪꯁꯤꯟ ꯂꯪꯁꯤꯟꯗꯨꯅ ꯃꯆꯤꯟꯖꯥꯛ ꯃꯊꯥ ꯑꯗꯨ ꯊꯥꯏ꯫ ꯏꯁ, ꯀꯌꯥꯗ ꯆꯥꯔꯤꯕꯅꯣꯅꯦ? ꯀꯌꯥꯗ ꯍꯥꯎꯅ ꯆꯥꯔꯤꯕ? ꯃꯈꯣꯏꯁꯤꯗꯤ ꯃꯊꯤꯕꯣꯡ ꯑꯣꯟꯊꯣꯛꯅ ꯂꯥꯎꯈ꯭ꯔꯦꯗ꯫ ꯆꯥꯎ, ꯆꯥꯎ, ꯆꯥꯎ꯫ ꯏꯍꯦ, ꯑꯣꯛꯇ꯭ꯔꯦꯅꯦꯍꯦ ꯑꯩꯅ ꯄꯨꯊꯣꯔꯛꯂꯤꯕꯁꯤ꯫ ꯅꯈꯣꯏ ꯉꯥꯏꯍꯥꯛ ꯂꯩꯔꯝꯃꯨꯀꯣ꯫ ꯑꯩ ꯃꯈꯣꯡ ꯑꯗꯨꯁꯨ ꯁꯥꯗꯟ ꯊꯥꯔꯒ ꯀꯛꯂꯒ ꯃꯇꯨꯞ ꯃꯇꯨꯞ ꯍꯧꯖꯤꯛ ꯅꯈꯣꯏ ꯃꯌꯥꯝꯒꯤ ꯄꯨꯊꯣꯔꯛꯂꯒꯦ꯫ ꯂꯩꯔꯝꯃꯨ, ꯂꯩꯔꯝꯃꯨ, ꯏꯃꯨꯡꯗ ꯆꯪꯂꯛꯀꯅꯨꯀꯣ꯫ ꯂꯥꯟꯃꯩꯅ ꯑꯁꯨꯝ ꯍꯥꯏꯔꯝꯃꯤ꯫ ꯍꯟꯅ ꯑꯃꯨꯛ ꯌꯦꯡꯉꯝꯗꯦ꯫ ꯏꯃꯨꯡꯗ ꯄ꯭ꯔꯞ ꯄ꯭ꯔꯞ ꯆꯪꯉꯛꯏ꯫ ꯑꯗꯨꯒ ꯁꯣꯝꯕꯒꯤ ꯃꯈꯣꯡ ꯑꯅꯤ ꯃꯁꯥꯒ ꯇꯣꯈꯥꯏ ꯇꯣꯈꯥꯏ ꯇꯥꯔꯤꯕꯗꯣ ꯑꯃꯨꯛ ꯂꯧꯔꯤ꯫ ꯑꯗꯨꯒ ꯆꯥꯛꯈꯨꯝ ꯑꯗꯨꯗ ꯁꯥꯗꯟ ꯊꯥꯔꯒ ꯃꯍꯥꯛꯀꯤ ꯊꯥꯡꯄꯥꯛ ꯑꯗꯨꯅ ꯃꯇꯨꯞ ꯃꯇꯨꯞ ꯇꯥꯅ ꯐꯖꯅ ꯀꯛꯂꯤ꯫ ꯍꯦꯛ ꯀꯛꯄꯒ ꯍꯟꯗꯛꯇꯤ ꯌꯥꯏꯕ ꯊꯣꯡꯕ ꯇꯧꯗꯦ, ꯍꯤꯡꯅ ꯑꯗꯨꯃꯛ ꯃꯄꯥꯟ ꯂꯥꯡꯗ ꯄꯨꯊꯣꯔꯛꯏ꯫ ꯑꯗꯨꯒ "ꯁꯦ, ꯁꯦ, ꯁꯦ, ꯅꯈꯣꯏꯒꯤꯗꯃꯛ ꯑꯁꯤꯃꯁꯨ ꯇꯝꯂꯕꯅꯤ꯫ ꯆꯥꯔꯣ, ꯅꯕꯨꯛ ꯊꯟꯅ ꯆꯥꯔꯣ꯫ ꯑꯗꯨꯒ ꯑꯃꯨꯛ ꯋꯥꯔꯛ ꯑꯁꯤꯗ ꯂꯦꯡꯗꯅ ꯂꯩꯒꯗꯕꯅꯤ꯫ ꯑꯩꯅ ꯍꯥꯏꯕ ꯈꯨꯗꯤꯡ ꯅꯈꯣꯏꯅ ꯌꯥꯒꯗꯕꯅꯤꯀꯣ꯫ ꯌꯥꯔꯛꯇꯕ ꯃꯤꯀꯨꯞꯇ ꯑꯩꯅ ꯀꯩꯗꯧꯕ ꯉꯝꯒꯦ ꯍꯥꯏꯕꯗꯣ ꯅꯈꯣꯏ ꯈꯪꯒꯅꯤ꯫ ꯆꯥꯔꯣ, ꯆꯥꯔꯣ, ꯆꯥꯔꯣ꯫" ꯑꯁꯨꯝꯅ ꯍꯥꯏꯗꯨꯅ ꯃꯍꯥꯛꯅ ꯄꯨꯊꯣꯔꯛꯂꯤꯕ ꯃꯤꯑꯣꯏꯕꯒꯤ ꯁꯥꯗꯣꯡꯁꯤꯡ ꯑꯗꯨ ꯌꯥꯝꯈ꯭ꯔꯕ ꯑꯉꯥꯡ 38 ꯑꯗꯨꯗ ꯍꯨꯠ ꯍꯨꯠ ꯂꯪꯁꯤꯜꯂꯤ꯫ ꯍꯦꯛ ꯂꯪꯁꯤꯟꯕꯒ ꯂꯩꯃꯥꯏꯗ ꯇꯥꯗ꯭ꯔꯤꯉꯩ ꯑꯉꯥꯡ ꯃꯌꯥꯝ ꯑꯗꯨ ꯆꯣꯡ ꯆꯣꯡꯗꯅ ꯁꯥꯗꯨꯝꯁꯤꯡ ꯑꯗꯨ ꯂꯥꯛ ꯂꯥꯛꯇꯅ ꯆꯥꯔꯤ꯫ ꯌꯦꯡꯕꯗ ꯑꯣꯟꯊꯣꯛꯄꯒꯤ ꯃꯇꯧ ꯍꯥꯏꯕꯗꯨꯅꯤ꯫ ꯌꯥꯝꯅ ꯍꯥꯎꯔꯕ ꯄꯣꯠꯁꯛ ꯑꯃ ꯂꯪꯁꯤꯟꯕꯗ ꯉꯥꯅꯨ ꯌꯦꯟꯅ ꯂꯥꯛꯅ ꯂꯥꯛꯅ ꯆꯥꯕꯒꯨꯝꯅꯤ ꯇꯧꯔꯤꯕꯗꯣ꯫ ꯃꯍꯥꯛꯇꯤ ꯊꯣꯏꯅ ꯑꯗꯨꯝ ꯍꯔꯥꯎꯕ ꯄꯣꯛꯏ꯫ ꯂꯥꯟꯃꯩ ꯑꯗꯣ ꯃꯤꯑꯣꯏꯕꯅ ꯉꯥꯅꯨ ꯌꯦꯟ ꯂꯣꯏꯕꯗ ꯍꯔꯥꯎꯕ ꯑꯗꯨꯒꯨꯝ ꯃꯍꯥꯛꯅ ꯐꯠꯇ꯭ꯔꯕ ꯑꯉꯥꯡꯁꯤꯡ ꯑꯁꯤ ꯂꯣꯏꯕꯗ ꯑꯗꯨꯛꯀꯤ ꯃꯇꯤꯛ ꯄꯦꯟꯖꯔꯤꯕ꯫ "ꯍꯧꯖꯤꯛꯇꯤ ꯅꯈꯣꯏꯁꯨ ꯆꯥꯔꯕꯅꯤꯅ ꯅꯈꯣꯏ ꯂꯥꯡꯕ ꯌꯥꯗ꯭ꯔꯦ, ꯃꯀꯥ ꯐꯣꯡꯕ ꯌꯥꯗ꯭ꯔꯦ꯫ ꯈꯨꯟꯖꯥ ꯃꯤꯌꯥꯝ ꯑꯁꯤꯒꯤ ꯃꯐꯝꯗ ꯅꯈꯣꯏꯅ ꯈꯖꯤꯛ ꯐꯥꯎꯕ ꯆꯤꯡꯅꯍꯟꯕ ꯌꯥꯗꯦꯀꯣ꯫ ꯂꯩꯃꯥꯏꯗ ꯃꯔꯦ ꯃꯈꯥꯛꯀ ꯇꯥꯍꯜꯂꯝꯒꯅꯨ, ꯂꯣꯏꯅꯃꯛ ꯆꯥꯎ꯫ ꯅꯈꯣꯏ ꯐꯔꯦ, ꯍꯧꯖꯤꯛꯇꯤ ꯅꯈꯣꯏꯒꯤ ꯅꯥꯍꯟꯐꯝ ꯋꯥꯔꯛ ꯑꯁꯤꯗ ꯀꯥꯏꯗꯣꯡꯗꯨꯅ ꯂꯩꯔꯣ꯫ ꯆꯠꯂꯨ, ꯆꯠꯂꯨ, ꯆꯠꯂꯨ꯫" ꯑꯁꯤ ꯍꯥꯏꯗꯨꯅ ꯃꯈꯨꯠ ꯑꯗꯨꯅ ꯇꯥꯟꯊꯥꯅꯥꯏ ꯁꯤ ꯁꯤ ꯍꯥꯏꯗꯨꯅ ꯑꯉꯥꯡ ꯁꯪꯒꯨ ꯐꯠꯇꯕ ꯃꯌꯥꯝ ꯑꯗꯨ ꯋꯥꯔꯛ ꯑꯗꯣꯝꯗ ꯑꯃꯨꯛ ꯈꯣꯏꯖꯤꯟꯈ꯭ꯔꯤ꯫ ꯂꯥꯟꯃꯩ ꯑꯗꯨꯁꯨ ꯏꯃꯨꯡꯗ ꯑꯃꯨꯛ ꯆꯪꯉꯛꯏ꯫ ꯊꯋꯥꯏ ꯌꯥꯎꯗꯕꯒ ꯄꯥꯡꯀꯛ ꯑꯣꯏꯔꯕ ꯁꯣꯝꯕ ꯃꯁꯥ ꯈꯛꯇ ꯉꯥꯏꯔꯤ꯫ ꯃꯈꯣꯡ ꯃꯈꯨꯠ ꯑꯗꯨ ꯀꯛꯈꯤꯕꯒꯤ ꯊꯣꯔꯛꯂꯤꯕ ꯏꯈꯦꯡꯁꯤꯡ ꯑꯗꯨꯅ ꯍꯧꯖꯤꯛꯇꯤ ꯃꯍꯥꯛꯀꯤ ꯀꯥ ꯑꯗꯨ ꯄꯨꯡꯆꯥꯏ ꯆꯥꯏꯔꯤ꯫ ꯂꯥꯟꯃꯩ ꯑꯗꯨ ꯆꯥꯛ ꯄꯨꯛ ꯊꯟꯅ ꯆꯥꯔꯒ ꯈꯦꯒꯠꯂꯛꯄꯒꯨꯝ ꯃꯁꯥꯗꯨ ꯈꯦꯒꯠꯂꯤ꯫ ꯑꯗꯨꯒ ꯁꯣꯝꯒꯤ ꯂꯩꯃꯥꯏꯗ ꯇꯥꯔꯤꯕ ꯍꯛꯆꯥꯡ ꯑꯗꯨꯒꯤ ꯃꯅꯥꯛ ꯇꯝꯅ ꯆꯪꯉꯛꯏ꯫ "ꯍꯧꯖꯤꯛꯇꯤ ꯅꯪ ꯀꯔꯤ ꯁꯥꯔꯦ, ꯍꯥ? ꯑꯩꯒꯤ ꯑꯔꯣꯟꯕ ꯈꯪꯅꯤꯡꯂꯨꯕꯅ ꯅꯍꯥꯛ ꯍꯧꯖꯤꯛꯇꯤ ꯑꯁꯤꯕꯒꯤ ꯈꯌꯥꯠꯇ ꯇꯥꯔꯒꯨꯝꯕꯅꯤ꯫ ꯅꯆꯤꯜ ꯄꯨꯜꯂꯤꯕꯁꯤꯗꯤ ꯁꯤꯔꯝꯗꯥꯏ ꯃꯤꯀꯨꯞ ꯑꯁꯤꯗ ꯊꯥꯗꯣꯛꯄꯤꯔꯒꯦ꯫ ꯋꯥꯈꯜꯁꯨ ꯃꯥꯡꯂꯤ ꯃꯥꯅꯤꯅꯦ ꯇꯧꯔꯤꯕꯁꯤ꯫ ꯅꯪꯅꯒ ꯋꯥꯈꯜ ꯃꯥꯡꯕ ꯌꯥꯕ ꯅꯠꯇꯦ꯫ ꯁꯤꯔꯝꯗꯥꯏ ꯑꯁꯤꯗꯤ ꯂꯥꯛꯅꯕ ꯌꯥꯕ ꯂꯥꯛꯅꯒꯗꯕꯅꯤ꯫" ꯂꯥꯟꯃꯩ ꯑꯗꯨ ꯄ꯭ꯔꯦꯞ ꯄ꯭ꯔꯦꯞ ꯃꯍꯥꯛꯀꯤ ꯆꯥꯛꯈꯨꯝ ꯑꯗꯣꯝꯗ ꯆꯪꯈ꯭ꯔꯤ꯫ ꯑꯗꯨꯒ ꯄꯥꯇ꯭ꯔ ꯑꯃꯗ ꯏꯁꯤꯡ ꯍꯥꯞꯄꯒ ꯄꯨꯊꯣꯔꯛꯏ꯫ ꯄꯥꯇ꯭ꯔ ꯑꯗꯨꯅ ꯂꯩꯃꯥꯏꯗ ꯏꯈꯦꯡ ꯃꯔꯛꯇ ꯌꯥꯇꯥꯗꯨꯅ ꯂꯩꯔꯤꯕ ꯁꯣꯝꯕꯒꯤ ꯃꯁꯥꯗ ꯖꯣ ꯂꯥꯎꯅ ꯍꯩꯖꯤꯜꯂꯤ꯫ ꯁꯣꯝꯕꯗꯨ ꯃꯁꯥꯗꯨ ꯇꯥꯏꯐꯦꯠ ꯇꯥꯔꯤ꯫ ꯃꯁꯥꯗꯒꯤ ꯊꯣꯛꯈꯤꯕ ꯏꯈꯦꯡꯁꯤꯡ ꯑꯗꯨꯗꯤ ꯑꯣꯟꯊꯣꯛꯅ ꯌꯥꯝꯈ꯭ꯔꯤ꯫ ꯑꯔꯦꯞ ꯑꯈꯝ ꯂꯩꯇꯅ ꯍꯧꯖꯤꯛꯁꯨ ꯑꯗꯨꯃꯛ ꯆꯦꯟꯊꯔꯤ꯫ ꯃꯈꯨꯠꯇ ꯍꯩꯖ꯭ꯔꯥꯡ ꯑꯃ ꯄꯥꯏ꯫ ꯂꯥꯟꯃꯩ ꯑꯗꯨ, ꯐꯤꯕꯨꯜ ꯑꯗꯨ ꯊꯥꯡ ꯑꯗꯨꯅ ꯀꯛꯊꯠꯂꯤ꯫ ꯍꯦꯛ ꯀꯛꯊꯠꯄꯒ ꯁꯣꯝꯕ ꯑꯗꯨ ꯌꯥꯝꯅ ꯑꯋꯥꯕꯒꯤ ꯃꯑꯣꯡꯗ ꯁꯣꯔ ꯑꯗꯨ ꯊꯥꯕꯦꯠ ꯊꯥꯕꯦꯠ ꯍꯣꯜꯂꯤ꯫ ꯋꯥ ꯑꯃꯠꯇ ꯃꯌꯦꯛ ꯁꯦꯡꯅ ꯉꯥꯡꯕ ꯉꯝꯗ꯭ꯔꯤ꯫ ꯑꯗꯨꯕꯨ ꯃꯆꯤꯜꯗ ꯂꯥꯟꯃꯩꯕꯨ ꯌꯥꯝꯅ ꯅꯤꯡꯉꯝꯗꯕꯒꯤ ꯃꯑꯣꯡꯗ, ꯌꯥꯝꯅ ꯁꯥꯎꯅ ꯆꯩꯕꯒꯤ ꯃꯑꯣꯡꯗ ꯃꯆꯤꯜ ꯑꯗꯨꯗ ꯁꯣꯟꯊꯥꯡꯅꯅ ꯍꯥꯏꯔꯤ꯫ ꯃꯍꯥꯛꯅ ꯍꯥꯏꯔꯤꯕꯗꯨꯗꯤ ꯂꯥꯟꯃꯩꯗꯤ ꯂꯧꯁꯤꯟꯐꯝ ꯈꯪꯗ꯭ꯔꯤ꯫ "ꯁꯥ ꯎꯆꯦꯛ ꯃꯔꯣꯜꯂꯥ ꯅꯪꯅ ꯂꯣꯜꯂꯤꯕꯗꯣ? ꯁꯤꯔꯝꯗꯥꯏꯒꯤꯗ ꯅꯪꯅ ꯁꯣꯟꯅꯤꯡꯕ ꯂꯥꯏ ꯁꯣꯜꯂꯣ꯫ ꯍꯧꯖꯤꯛꯇꯤ ꯄꯨꯡꯖꯥ ꯈꯔꯒꯤ ꯃꯇꯨꯡ, ꯄꯨꯡꯖꯥꯕꯨ ꯐꯥꯔꯣꯏꯗ꯫ ꯅꯍꯥꯛ ꯁꯣꯏꯗꯅ ꯁꯤꯔꯒꯗꯕꯅꯤ꯫ ꯑꯩꯅ ꯍꯥꯠꯇ꯭ꯔꯃꯛꯁꯨ ꯅꯍꯥꯛꯀꯤ ꯑꯔꯣꯏꯕ ꯃꯇꯝ ꯍꯥꯏꯕꯗꯨ ꯌꯧꯔꯦ꯫ ꯌꯦꯡꯉꯨ, ꯑꯩꯒꯤ ꯊꯣꯡꯖꯤꯜ ꯄꯥꯜꯁꯤꯗ ꯑꯁꯤꯕ ꯀꯧꯕ ꯂꯥꯏ, ꯃꯨꯁꯤꯟ ꯃꯨꯅ, ꯃꯁꯝ ꯏꯁꯥꯡ ꯁꯥꯡꯅ, ꯃꯈꯨꯠꯇ ꯀꯔꯤꯒꯨꯝꯕ ꯑꯃ ꯄꯥꯏꯔꯒ ꯂꯦꯞꯄꯒ ꯂꯩꯔꯤꯕꯁꯤ ꯅꯍꯥꯛ ꯎꯔꯕ꯭ꯔꯥ? ꯃꯁꯤ ꯅꯪꯕꯨ ꯂꯧꯕ ꯂꯥꯛꯂꯤꯕꯅꯤ꯫" ꯑꯁꯤ ꯍꯥꯏꯗꯨꯅ ꯌꯥꯝꯅ ꯀꯔꯦꯝ ꯀꯊꯥꯏꯅꯕꯒꯤ ꯃꯑꯣꯡꯗ ꯂꯥꯟꯃꯩ ꯑꯗꯨꯅ ꯁꯤꯔꯝꯗꯥꯏꯒꯤ ꯈꯖꯤꯛꯇ ꯉꯥꯏꯔꯕ ꯁꯣꯝꯕꯗ ꯉꯥꯡꯂꯤ꯫ ꯁꯣꯝꯕꯁꯨ ꯎꯄꯥꯏ ꯂꯩꯇꯦ, ꯃꯃꯤꯠ ꯑꯗꯨ ꯎꯏꯔꯨꯝ ꯎꯏꯔꯨꯝ ꯃꯄꯤ ꯏꯔꯥ ꯆꯦꯟꯊ ꯃꯁꯥꯃꯛꯀꯤ ꯏꯈꯦꯡꯒꯤ ꯃꯊꯛ ꯑꯗꯨꯗ ꯑꯗꯨꯃꯛ ꯇꯥꯏꯕꯪ ꯊꯋꯥꯏ ꯑꯗꯨ ꯁꯤꯟꯅꯈ꯭ꯔꯦ꯫ ꯁꯣꯝꯕꯒꯤ ꯊꯋꯥꯏ ꯊꯥꯔꯕ ꯃꯇꯨꯡ ꯍꯛꯆꯥꯡ ꯑꯗꯨꯁꯨ ꯂꯦꯝꯅ ꯇꯣꯛꯇ꯭ꯔꯤ꯫ ꯂꯥꯟꯃꯩꯅ ꯍꯛꯆꯥꯡ ꯑꯗꯨ ꯃꯍꯥꯛꯅ ꯄꯨꯊꯣꯔꯛꯏ, ꯃꯔꯦꯡꯕꯥꯟꯗ ꯍꯥꯞꯄꯒ, ꯑꯗꯨꯒ ꯃꯈꯣꯏꯒꯤ ꯁꯨꯃꯥꯡ ꯃꯇꯣꯜꯗ ꯎꯖꯥꯎ ꯑꯃ ꯊꯥꯔꯒ ꯑꯣꯛꯁꯥ ꯀꯛꯄꯒꯨꯝ ꯃꯈꯨꯠ ꯑꯗꯨꯗ ꯁꯤꯡꯖꯪ ꯑꯆꯧꯕ ꯑꯃ ꯄꯥꯏ꯫ ꯋꯥꯡꯅ ꯋꯥꯡꯅ ꯊꯥꯡꯒꯠꯇꯨꯅ ꯁꯣꯝꯕꯒꯤ ꯍꯛꯆꯥꯡ ꯑꯗꯨ ꯃꯆꯦꯠ ꯃꯆꯦꯠ ꯇꯥꯅ ꯃꯁꯨꯡ 7 10 ꯊꯣꯛꯅ ꯀꯛꯈ꯭ꯔꯦ꯫ ꯑꯗꯨꯒ ꯃꯍꯥꯛꯀꯤ ꯁꯨꯃꯥꯡ ꯃꯇꯣꯜ ꯑꯗꯨ ꯏꯈꯦꯡꯅ ꯄꯨꯡꯆꯥꯏ ꯆꯥꯏꯅ ꯂꯩꯔꯤ꯫ ꯇꯥꯏꯕꯪ ꯃꯤꯑꯣꯏꯕꯒꯤ ꯄꯨꯛꯆꯦꯜ ꯍꯥꯏꯕꯗꯨ ꯂꯥꯟꯃꯩꯒꯤ ꯃꯐꯝꯗꯗꯤ ꯀꯔꯤꯃꯠꯇ ꯌꯥꯎꯈꯤꯗ꯭ꯔꯤ꯫ ꯉꯁꯤ ꯍꯥꯏꯕ ꯅꯨꯃꯤꯠꯁꯤꯗꯒꯤ ꯁꯣꯝꯕꯒꯤ ꯃꯤꯍꯥꯠꯁꯤꯗꯒꯤ ꯂꯥꯟꯃꯩ ꯑꯗꯨ ꯃꯤꯑꯣꯏꯕꯒꯤ ꯋꯥꯈꯜꯗꯒꯤ ꯅꯥꯊꯩꯈꯤꯕꯒꯨꯝ ꯇꯧꯔꯤ꯫ ꯍꯥꯏꯅꯕ ꯂꯩ, ꯃꯤꯑꯣꯏꯕ ꯍꯥꯏꯕꯁꯤꯅ ꯀꯔꯤꯒꯨꯝꯕ ꯃꯤꯑꯣꯏꯕ ꯑꯃ ꯍꯥꯠꯂꯨꯔꯕꯗꯤ ꯃꯥꯒꯤ ꯍꯥꯟꯅꯒꯤ ꯋꯥꯈꯜꯗꯨꯗꯒꯤ ꯀꯔꯤꯒꯨꯝꯕ ꯋꯥꯈꯜ ꯑꯃꯗ ꯂꯩꯈ꯭ꯔꯦ ꯍꯥꯏꯕꯗꯣ ꯃꯗꯨꯃꯛꯅꯤ ꯉꯁꯤ ꯂꯥꯟꯃꯩꯅ ꯇꯧꯔꯤꯕꯁꯤ꯫ ꯑꯗꯨꯕꯨ ꯃꯍꯥꯛꯇꯤ ꯍꯥꯠꯀꯦ ꯌꯥꯎꯅ ꯍꯥꯠꯄꯅꯤ, ꯁꯣꯏꯗꯅꯒ ꯍꯥꯠꯄ ꯅꯠꯇꯦ꯫ ꯃꯈꯨꯠ ꯃꯁꯥꯗ ꯇꯩꯔꯤꯕ ꯏꯈꯦꯡꯁꯤꯡ ꯑꯗꯨ ꯌꯦꯡ, ꯌꯥꯝꯅ ꯍꯔꯥꯎ ꯍꯔꯥꯎꯅ ꯈꯥꯡꯅ ꯈꯥꯡꯅ ꯅꯣꯛꯏ ꯊꯥꯕꯜꯒꯤ ꯃꯉꯥꯜꯗꯨꯗ꯫ "ꯄꯦꯜꯂꯦ, ꯑꯩ ꯄꯨꯡꯄꯦꯟ ꯄꯦꯜꯂꯤ꯫ ꯉꯁꯤꯒꯤ ꯅꯨꯃꯤꯠ ꯑꯁꯤꯒꯨꯝ ꯑꯩꯅ ꯄꯦꯟꯕ ꯑꯩꯒꯤ ꯄꯨꯟꯁꯤꯗ ꯑꯅꯤ ꯁꯨꯅ ꯐꯪꯗ꯭ꯔꯤ꯫ ꯉꯁꯤꯒꯤ ꯅꯨꯃꯤꯠꯁꯤ ꯑꯩꯒꯤ ꯈ꯭ꯋꯥꯏꯗꯒꯤ ꯅꯨꯡꯉꯥꯏꯕ ꯑꯃꯗꯤ ꯑꯍꯥꯎꯕ ꯃꯊꯦꯜ ꯆꯥꯕ ꯅꯨꯃꯤꯠ ꯍꯥꯏꯕꯗꯣ ꯑꯩꯅ ꯄꯣꯛꯂꯛꯄꯗꯒꯤ ꯑꯣꯏꯔꯦ꯫ ꯑꯗꯨꯗꯤ ꯍꯧꯖꯤꯛ ꯑꯩ ꯀꯔꯤ ꯇꯧꯒꯅꯤ? ꯍꯧꯖꯤꯛꯇꯤ ꯃꯊꯪ ꯃꯅꯥꯎ ꯅꯥꯏꯅ ꯈꯨꯟꯖꯥ ꯃꯤꯌꯥꯝ ꯑꯁꯤ ꯑꯩꯅ ꯂꯥꯛꯁꯤꯟꯕ ꯉꯝꯂꯒꯅꯤ꯫" ꯁꯣꯃꯒꯤ ꯍꯛꯆꯥꯡ ꯌꯥꯟꯈꯤꯕ ꯁꯤꯡꯖꯪ ꯑꯗꯨ ꯄꯥꯏ꯫ ꯃꯍꯥꯛꯀꯤ ꯁꯨꯃꯥꯡꯒꯤ ꯑꯀꯣꯏꯕꯗꯨꯗ ꯀꯔꯤꯒꯨꯝꯕ ꯖꯒꯣꯏ ꯁꯥꯕꯒꯨꯝ ꯆꯣꯡ ꯐꯟꯗꯅ ꯌꯥꯝꯅ ꯍꯔꯥꯎꯕꯒꯤ ꯃꯑꯣꯡꯗ ꯂꯥꯎ ꯈꯣꯡꯗꯅ ꯁꯥꯟꯅꯔꯤ꯫ ꯃꯤꯀꯨꯞ ꯈꯔꯒꯤ ꯃꯇꯨꯡ ꯏꯈꯦꯡ ꯉꯥꯛꯇ ꯉꯥꯏꯔꯕ ꯍꯛꯆꯥꯡ ꯑꯗꯨ ꯁꯨꯃꯥꯡ ꯃꯇꯣꯜ ꯑꯗꯨꯗ ꯑꯗꯨꯃꯛ ꯊꯝꯃꯝꯃꯤ꯫ ꯑꯗꯨꯒ ꯂꯥꯟꯃꯩ ꯑꯗꯨ ꯃꯍꯥꯛꯀꯤ ꯀꯥꯗ ꯆꯪꯈ꯭ꯔꯤ꯫ ꯃꯌꯥꯏ ꯀꯥꯒꯤ ꯊꯣꯡ ꯑꯗꯨꯁꯨ ꯍꯥꯡꯗꯣꯛꯂꯤꯕ꯭ꯔꯥ ꯍꯥꯡꯗꯣꯛꯇꯕ꯭ꯔꯥ ꯍꯥꯏꯕꯗꯨ ꯈꯪꯗꯦ꯫ ꯁꯣꯃꯒꯤ ꯏꯈꯦꯡꯅ ꯆꯥꯏꯔꯕ ꯃꯍꯥꯛꯀꯤ ꯀꯥ ꯑꯗꯨꯗ ꯆꯪꯁꯤꯟ, ꯃꯁꯥ ꯑꯗꯨꯁꯨ ꯏꯈꯦꯡꯅ ꯄꯨꯡꯇꯩ ꯇꯩ꯫ ꯃꯍꯥꯛꯀꯤ ꯐꯃꯨꯡ ꯑꯗꯨꯗ ꯑꯗꯨꯃꯛ ꯂꯣꯡ ꯍꯤꯞꯊꯈ꯭ꯔꯤ꯫ ꯑꯁꯣꯝꯗꯅ ꯅꯨꯃꯤꯗꯥꯡꯒꯤ ꯄꯨꯡ 7:30 ꯇꯥꯔꯛꯄ ꯃꯇꯝ ꯑꯁꯤ ꯐꯥꯎꯕ ꯃꯥꯂꯤꯌꯥꯒꯤ ꯃꯃꯥ ꯊꯥꯏꯃꯤ ꯑꯗꯨ ꯂꯥꯛꯄ ꯀꯧꯕ ꯂꯩꯇ꯭ꯔꯤ꯫ ꯃꯥꯂꯤꯌꯥ ꯑꯗꯨꯗꯤ ꯃꯁꯥ ꯑꯗꯨ ꯅꯨꯄꯤ ꯖꯥꯒ ꯑꯣꯏꯕꯅꯤ, ꯑꯀꯤꯕꯗꯅ ꯊꯨꯝꯃꯠꯈ꯭ꯔꯤ꯫ "ꯀꯔꯤꯅꯣ? ꯑꯩꯕꯨ ꯄꯣꯛꯄꯤ ꯄꯂꯦꯝ ꯏꯃꯥ ꯑꯁꯤꯗꯤ ꯍꯧꯖꯤꯛ ꯐꯥꯎꯕ ꯂꯥꯛꯇ꯭ꯔꯤꯕꯁꯤ ꯀꯩꯗꯧꯔꯕ ꯖꯥꯠꯅꯣ? ꯑꯩ ꯌꯥꯝꯅ ꯁꯥꯎꯅꯤꯡꯉꯤꯗ꯫ ꯅꯨꯄꯤ ꯃꯆꯥ ꯑꯩ ꯈꯛꯇ ꯂꯩꯍꯧꯏ ꯍꯥꯏꯕꯁꯤ ꯈꯪꯗ꯭ꯔꯤꯕꯁꯤ ꯀꯔꯤꯒꯤꯅꯣ? ꯃꯃꯥꯡꯒꯤ ꯃꯇꯝꯗ ꯈꯨꯗꯤꯕ ꯀꯌꯥ ꯑꯃꯁꯨ ꯅꯪꯂꯕꯅꯤ꯫ ꯃꯁꯤꯕꯨ ꯍꯦꯛ ꯈꯪꯗꯦꯗꯀꯣ ꯑꯩꯈꯣꯏꯒꯤ ꯏꯃꯥꯁꯤ꯫ ꯑꯣꯟꯊꯣꯛꯄꯅꯤ꯫" ꯃꯥꯂꯤꯌꯥ ꯑꯗꯨ ꯃꯃꯥꯡꯒꯤ ꯃꯇꯝꯗ ꯃꯍꯥꯛꯅ ꯊꯦꯡꯅꯈꯤꯕ ꯑꯀꯤꯕ ꯊꯧꯗꯣꯛꯁꯤꯡ ꯑꯗꯨ ꯃꯊꯟꯗ ꯂꯩꯕ ꯃꯤꯀꯨꯞ ꯑꯁꯤꯗ ꯑꯁꯨꯃꯛ ꯅꯤꯡꯁꯤꯡꯕ ꯍꯦꯜꯂꯛꯏ꯫ ꯃꯁꯥ ꯃꯊꯟꯗ ꯄꯨꯡꯀꯤꯗ ꯀꯤꯔꯤ꯫ ꯆꯥꯛꯈꯨꯝ ꯑꯗꯨꯗ ꯂꯩꯔꯝꯕꯗꯒꯤ ꯆꯥꯛ ꯏꯟꯁꯥꯡ ꯑꯗꯨ ꯂꯣꯏꯁꯤꯜꯂꯝꯂꯒ ꯃꯍꯥꯛꯀꯤ ꯀꯥ ꯇꯝꯅ ꯄ꯭ꯔꯞ ꯄ꯭ꯔꯞ ꯆꯪꯉꯛꯏ꯫ "ꯑꯩ ꯍꯥꯏꯁꯤꯅꯤꯀꯣ, ꯀꯥꯟꯅꯗꯦ, ꯑꯩ ꯆꯥꯛꯀ ꯆꯥꯔꯔꯣꯏꯒꯦ꯫ ꯑꯩ ꯏꯊꯟꯗ ꯂꯩꯕꯁꯤ ꯑꯩ ꯆꯥꯛꯈꯨꯝꯗ ꯂꯩꯕ ꯐꯥꯎꯕ ꯉꯝꯗ꯭ꯔꯤ꯫ ꯑꯩ ꯇꯨꯝꯂꯒꯦꯗ꯫ ꯇꯨꯝꯕꯅ ꯐꯔꯦ꯫ ꯍꯣꯔꯦꯟ ꯂꯥꯛꯆꯔꯒꯅ ꯂꯥꯛꯆꯔꯦ, ꯂꯥꯛꯆꯗ꯭ꯔꯕꯗꯤ ꯑꯩ ꯇꯨꯝꯊꯔꯒꯦ, ꯆꯔꯥꯒ ꯍꯦꯜꯂꯒꯦ꯫ ꯃꯥ ꯄꯦꯟꯖꯔꯁꯅꯨ꯫" ꯃꯥꯂꯤꯌꯥꯗꯨ ꯏꯁꯧ ꯂꯥꯡꯉꯤ꯫ ꯑꯗꯨꯒ ꯑꯗꯨꯃꯛ ꯃꯍꯥꯛꯀꯤ ꯐꯃꯨꯡ ꯑꯗꯨ ꯀꯥꯡꯒꯜ ꯊꯥꯗꯔꯒ ꯇꯨꯝꯈ꯭ꯔꯤ꯫ ꯑꯁꯣꯝꯗꯅ ꯊꯥꯏꯃꯩ ꯑꯃꯗꯤ ꯈꯨꯜꯒꯤ ꯅꯨꯄꯤ ꯈꯔ ꯑꯗꯨꯒ ꯈꯨꯂꯥꯛꯄꯤ ꯑꯗꯨ ꯋꯥꯈꯜ ꯅꯨꯡꯉꯥꯏꯅꯕꯅꯤ ꯍꯥꯏꯗꯅ ꯉꯁꯥꯏꯗꯒꯤ ꯋꯥꯔꯤ ꯅꯨꯡꯉꯥꯏꯕ ꯀꯌꯥ ꯁꯥꯔꯛꯄꯗꯨ ꯍꯧꯖꯤꯛ ꯐꯥꯎꯕ ꯂꯦꯞꯇꯅ ꯑꯗꯨꯃꯛ ꯁꯥꯔꯤ꯫ ꯃꯥꯂꯤꯌꯥꯒꯤ ꯃꯃꯥ ꯊꯥꯏꯃꯩ ꯑꯗꯨꯁꯨ ꯋꯥꯈꯜꯗ ꯈꯪꯂꯛ ꯂꯥꯛꯄꯒꯨꯝ ꯈꯪꯅꯤꯡ ꯅꯤꯡꯁꯤꯡꯉꯛꯏ꯫ ꯃꯌꯨꯝꯗ ꯃꯆꯥꯅꯨꯄꯤ ꯃꯊꯟꯗ ꯂꯩꯍꯧꯏ ꯍꯥꯏꯕꯗꯨ ꯅꯤꯡꯁꯤꯡꯂꯨꯕꯗ ꯃꯁꯥ ꯑꯗꯨ ꯌꯥꯝꯅ ꯄꯥꯈꯠ ꯇꯨ ꯆꯨꯡꯉꯤ꯫ ꯄꯨꯡ ꯀꯌꯥ ꯇꯥꯔꯒꯦ ꯍꯥꯏꯗꯨꯅ ꯌꯦꯡꯂꯛꯄꯗ ꯍꯧꯖꯤꯛꯇꯤ ꯅꯨꯃꯤꯗꯥꯡꯒꯤ ꯄꯨꯡ 7:30, 8 ꯇꯥꯗꯧꯒꯤ ꯇꯧꯔꯝꯂꯦ꯫ "ꯑꯦ, ꯑꯩꯗꯤ ꯀꯝꯗꯧꯅꯤ ꯁꯤꯗꯤ? ꯏꯆꯥ ꯅꯨꯄꯤ ꯑꯗꯣ ꯃꯊꯟꯇ ꯂꯩꯍꯧꯕꯅꯤꯀꯣ꯫ ꯑꯣ, ꯑꯩꯗꯤ ꯉꯁꯥꯏ ꯃꯈꯩ ꯅꯨꯡꯉꯥꯏꯕ ꯋꯥꯔꯤ ꯁꯥꯔꯤꯉꯩꯗ ꯏꯆꯥꯒꯤ ꯚꯥꯞꯀ ꯑꯃꯠꯇ ꯑꯣꯏꯔꯨꯗ꯭ꯔꯤ꯫ ꯃꯇꯝ ꯑꯁꯤꯁꯨ ꯄꯨꯡꯃꯝ ꯃꯝꯂꯦ ꯇꯧꯔꯤꯕꯁꯤ꯫ ꯏꯆꯦ, ꯏꯆꯦ ꯏꯅꯥꯎꯁꯤꯡ, ꯅꯈꯣꯏꯗꯤ ꯆꯠꯈꯤꯔꯣꯏꯗ꯭ꯔꯥ? ꯃꯇꯝꯁꯤ ꯐꯅꯌꯥꯝꯅ ꯊꯦꯡꯖꯤꯜꯂꯝꯂꯤ꯫ ꯑꯩꯈꯣꯏꯕꯨ ꯍꯧꯖꯤꯛ ꯍꯟꯕꯗ ꯐꯔꯛ ꯇꯥꯔꯣꯏꯗ꯭ꯔꯣ? ꯑꯗꯣ ꯏꯆꯦ, ꯑꯩꯗꯤ ꯏꯊꯟꯗ ꯆꯠꯄ ꯉꯝꯂꯣꯏꯀꯣ꯫ ꯅꯈꯣꯏꯅ ꯈꯔ ꯊꯤꯟꯕꯤꯔꯝꯃꯨꯀꯣ꯫ ꯑꯩꯈꯣꯏꯒꯤ ꯂꯩꯔꯛ ꯑꯗꯨꯁꯨ ꯈꯔ ꯁꯨꯛꯄ ꯂꯩꯔꯛ ꯑꯣꯏꯕꯅꯤꯅ꯫" ꯈꯨꯜꯂꯥꯛꯄꯤꯕꯨ ꯍꯔꯥꯎꯅꯕ ꯍꯥꯏꯗꯨꯅ ꯅꯨꯡꯉꯥꯏ ꯅꯨꯡꯉꯥꯏꯕ ꯋꯥꯔꯤ ꯀꯌꯥ ꯁꯥꯟꯅꯔꯝꯕ ꯈꯨꯜ ꯑꯁꯤꯒꯤ ꯃꯧ ꯅꯍꯥ ꯈꯔ ꯑꯗꯨꯁꯨ ꯍꯧꯖꯤꯛꯇꯤ ꯅꯤꯡꯁꯤꯡꯉꯛꯂꯤ꯫ ꯃꯈꯣꯏꯁꯨ ꯉꯁꯥꯏ ꯃꯈꯩ ꯃꯇꯝ ꯊꯦꯡꯂꯤ ꯍꯥꯏꯕꯁꯤ ꯋꯥꯈꯜ ꯑꯣꯏꯔꯨꯗꯦ꯫ ꯊꯣꯡꯅꯥꯎꯗ ꯌꯦꯡꯊꯣꯛꯂꯨꯕꯗ ꯄꯨꯡꯃꯝ ꯃꯝꯃꯒ ꯂꯩꯔꯝꯂꯤ꯫ "ꯑꯦ, ꯀꯔꯤꯅꯣꯗ? ꯑꯩꯈꯣꯏꯁꯨ ꯅꯨꯡꯉꯥꯏꯕ ꯋꯥꯔꯤ ꯀꯌꯥ ꯁꯥꯔꯤꯉꯩ ꯃꯇꯝꯁꯤ ꯈꯪꯍꯧꯗ꯭ꯔꯤ꯫ ꯑꯗꯨ ꯈꯨꯜꯂꯥꯛꯄꯤ, ꯑꯩꯈꯣꯏꯁꯨ ꯍꯜꯂꯒꯦ꯫ ꯑꯗꯣ ꯏꯆꯦ ꯏꯅꯥꯎꯁꯤꯡ, ꯅꯈꯣꯏꯅ ꯈꯨꯜꯂꯥꯛꯄꯤꯒꯤ ꯃꯌꯨꯝꯗ ꯉꯁꯤꯗꯤ ꯂꯦꯛꯍꯧꯔꯣ꯫ ꯑꯩꯈꯣꯏ ꯄꯥꯂꯤ ꯅꯥꯏꯅ ꯂꯦꯛꯁꯤꯀꯣ꯫ ꯈꯨꯜꯂꯥꯛꯄꯤ ꯃꯊꯟꯇꯒ ꯊꯝꯕ ꯌꯥꯕ ꯅꯠꯇꯦ꯫ ꯈꯨꯜꯂꯥꯛꯄꯤ, ꯑꯩꯈꯣꯏ ꯑꯃꯨꯛ ꯌꯧꯔꯒꯦ꯫ ꯅꯨꯡꯉꯥꯏꯇꯕ ꯋꯥꯈꯜ ꯈꯟꯕ ꯌꯥꯗꯦꯀꯣ꯫" ꯑꯁꯤ ꯍꯥꯏꯗꯨꯅ ꯇꯤꯜꯂꯝꯂꯤꯕ ꯃꯧ ꯅꯍꯥ ꯈꯔꯁꯤꯡ ꯑꯗꯨ ꯊꯣꯔꯛꯅꯔꯛꯏ꯫ ꯑꯗꯨꯕꯨ ꯈꯨꯜꯂꯥꯛꯄꯤꯒꯤ ꯃꯌꯨꯝꯗ ꯂꯦꯛꯀꯗꯕ ꯃꯧ ꯅꯍꯥ ꯑꯃꯗꯤ ꯅꯨꯄꯥ ꯅꯍꯥ ꯈꯔ ꯑꯃꯗꯤ ꯑꯗꯨꯃꯛ ꯂꯦꯡꯗꯅ ꯂꯩꯔꯤ꯫ ꯅꯨꯄꯥ ꯅꯍꯥ ꯃꯈꯣꯏ 5-10 ꯇꯧꯔꯒ ꯍꯧꯖꯤꯛꯇꯤ ꯈꯨꯜꯁꯤꯗꯒꯤ ꯂꯥꯛꯂꯤꯕ ꯃꯧ ꯅꯍꯥꯁꯤꯡ ꯑꯗꯨ ꯃꯌꯨꯝ ꯃꯌꯨꯝꯗ ꯊꯤꯟꯅꯕꯒꯤꯗꯃꯛ ꯊꯣꯔꯛꯅꯔꯤ꯫ ꯑꯗꯨꯕꯨ ꯉꯁꯤꯒꯤ ꯅꯨꯃꯤꯠꯁꯤꯗꯤ, ꯈꯨꯜꯂꯥꯛꯄ ꯂꯩꯇꯕ ꯅꯨꯃꯤꯠꯁꯤꯗꯤ ꯃꯍꯧꯁꯥꯒ ꯏꯃꯥꯟ ꯃꯥꯟꯅꯗꯕꯒꯨꯝ ꯃꯈꯣꯏꯒꯤ ꯈꯨꯜ ꯑꯁꯤ ꯏꯁꯨꯛ ꯁꯨꯛꯄꯒꯨꯝ ꯇꯧꯏ꯫ ꯃꯥꯏꯀꯩ ꯃꯥꯏꯀꯩ, ꯂꯩꯀꯥꯏ ꯂꯩꯀꯥꯏ ꯀꯣꯟꯊꯣꯡꯁꯤꯡ ꯑꯗ ꯆꯪꯂꯨꯕꯗ ꯃꯁꯥꯁꯤꯡ ꯑꯗꯨ ꯇꯨ ꯆꯨꯡꯕꯁꯨ ꯇꯣꯏꯅ ꯐꯥꯎꯏ꯫ ꯃꯃꯥꯡꯒꯤ ꯃꯇꯝꯗ ꯁꯒꯣꯜ ꯊꯧꯕ ꯂꯥꯏ ꯑꯗꯨꯅ ꯈꯨꯜ ꯑꯁꯤꯕꯨ ꯑꯣꯠ ꯅꯩꯗꯨꯅ ꯂꯩꯔꯤꯉꯩ ꯃꯇꯝꯗ ꯐꯥꯎꯈꯤꯕ ꯑꯀꯤ ꯇꯨꯖꯨꯡꯕꯗꯨ ꯉꯁꯤꯁꯨ ꯈꯨꯟꯖꯥꯁꯤꯡꯒꯤ ꯃꯁꯥꯗ ꯐꯥꯎꯅꯔꯤ꯫ ꯍꯧꯖꯤꯛꯇꯤ ꯈꯨꯜ ꯑꯗꯨꯒꯤ ꯃꯧ ꯅꯍꯥ ꯈꯔ ꯑꯗꯨ ꯅꯨꯄꯥ ꯅꯍꯥꯁꯤꯡ ꯑꯗꯨꯅ ꯃꯌꯨꯝ ꯃꯌꯨꯝꯗ ꯂꯣꯏꯅꯃꯛ ꯊꯤꯜꯂꯤ꯫ ꯃꯥꯂꯤꯌꯥꯒꯤ ꯃꯃꯥ ꯊꯥꯏꯃꯩ ꯑꯗꯨꯁꯨ ꯃꯌꯨꯝꯗ ꯊꯤꯜꯂꯛꯂꯤ꯫ ꯑꯗꯨꯒ ꯅꯨꯄꯥ ꯅꯍꯥ ꯃꯈꯣꯏꯁꯨ ꯆꯠꯈ꯭ꯔꯤ꯫ ꯊꯥꯏꯃꯩ ꯃꯈꯣꯏꯒꯤ ꯊꯣꯡ ꯑꯗꯨꯗ ꯀꯟꯅ ꯀꯟꯅ ꯊꯤꯟꯗꯨꯅ ꯃꯆꯥꯅꯨꯄꯤ ꯃꯥꯂꯤꯌꯥ ꯑꯗꯨꯕꯨ ꯀꯧꯔꯛꯏ꯫ "ꯏꯕꯦꯝꯃ, ꯑꯁꯤ ꯏꯃꯥ ꯂꯥꯛꯑꯦ, ꯊꯣꯡ ꯅꯀꯣꯛꯁꯦ ꯑꯃꯨꯛꯇ ꯍꯥꯡꯉꯨ꯫ ꯈꯨꯂꯥꯛꯄꯤꯗꯣ ꯋꯥꯈꯜ ꯅꯨꯡꯉꯥꯏꯅꯕꯅꯤ ꯍꯥꯏꯗꯅ ꯋꯥꯔꯤ ꯃꯌꯥꯝ ꯁꯥꯗꯣꯛꯂꯨꯔꯦ꯫ ꯑꯩꯈꯣꯏ ꯃꯌꯥꯝꯁꯨ ꯑꯃꯠꯇ ꯈꯪꯗꯦ, ꯑꯩ ꯈꯛꯇ ꯅꯠꯇꯦ꯫ ꯍꯧꯖꯤꯛ ꯅꯨꯄꯥ ꯅꯍꯥ ꯃꯈꯣꯏ ꯈꯔꯅ ꯊꯤꯜꯂꯛꯂꯤꯕꯅꯤ꯫ ꯑꯇꯩ ꯃꯌꯥꯝꯗꯨꯁꯨ ꯂꯣꯏꯅꯃꯛ ꯊꯤꯅꯍꯧꯔꯕꯅꯤ꯫ ꯁꯦ, ꯁꯦ, ꯊꯣꯡ ꯍꯥꯡꯗꯣꯛꯎ꯫ ꯏꯃꯥꯁꯨ ꯏꯁꯥꯁꯤ ꯋꯥꯔꯤ꯫ ꯉꯁꯥꯏꯗꯒꯤ ꯋꯥ ꯉꯥꯡꯕꯗ ꯉꯁꯥꯏꯋꯥꯏꯗꯤ ꯑꯋꯥꯕ ꯈꯪꯗꯕꯅꯤ꯫ ꯍꯧꯖꯤꯛꯇꯗ ꯋꯥꯔꯛꯏ꯫ ꯃꯥꯂꯤꯌꯥ, ꯁꯦ, ꯁꯦ, ꯊꯣꯡ ꯍꯥꯡꯗꯣꯛꯎ꯫ ꯃꯥꯂꯤꯌꯥꯁꯨ ꯎꯏꯔꯨꯝ ꯎꯏꯔꯨꯝ ꯇꯧꯊꯔꯛꯄ ꯃꯄꯥꯅꯤ꯫ ꯃꯃꯥꯅ ꯀꯧꯔꯛꯄꯗꯨ ꯉꯥꯡꯂꯤꯕꯗꯨ ꯇꯥꯏ꯫ ꯑꯗꯨꯕꯨ ꯆꯥꯛꯆꯥ ꯃꯥꯡꯒꯤ ꯌꯥꯝꯅ ꯇꯨꯝꯕ ꯅꯨꯡꯉꯥꯏꯔꯛꯄ ꯃꯇꯥꯡ ꯑꯗꯨꯅꯤ ꯃꯥꯂꯤꯌꯥꯒꯤ ꯃꯁꯥꯗ ꯇꯧꯔꯛꯂꯤꯕꯁꯤ꯫ ꯃꯃꯥꯅ ꯍꯟꯖꯤꯟ ꯍꯟꯖꯤꯟ ꯈꯣꯜꯂꯥꯎ ꯊꯥꯗꯅ ꯀꯧꯔꯛꯂꯕꯗ ꯃꯥꯂꯤꯌꯥ ꯑꯗꯨ ꯃꯃꯤꯠ ꯎꯏꯔꯨꯝ ꯎꯏꯔꯨꯝ ꯃꯃꯤꯠ ꯅꯣꯏꯗꯨꯅ ꯍꯧꯒꯠꯂꯛꯏ꯫ ꯑꯍꯥꯟꯕꯗꯗꯤ ꯃꯍꯥꯛ ꯑꯗꯨ ꯑꯀꯤꯕ ꯈꯪꯐꯥꯎ ꯐꯥꯎꯔꯛꯏ꯫ ꯀꯔꯤꯒꯨꯝꯕ ꯃꯃꯥ ꯑꯣꯏꯔꯝꯗ꯭ꯔꯕꯗꯤ ꯐꯠꯇꯕ ꯂꯥꯏꯅ ꯂꯥꯡꯑꯣꯟ ꯇꯧꯗꯨꯅ ꯂꯥꯛꯄ ꯑꯣꯏꯔꯝꯂꯕꯗꯤ ꯍꯥꯏꯗꯨꯅ ꯄꯥꯈꯠꯆꯔꯤ꯫ ꯑꯗꯨꯕꯨ ꯇꯥꯃꯜꯂꯛꯇꯕꯗꯨꯗ ꯊꯥꯏꯃꯩꯒꯤ ꯍꯧꯅꯕꯤ ꯂꯥꯎ ꯈꯣꯡꯗꯅ ꯊꯣꯡꯒ ꯀꯟꯅ ꯀꯟꯅ ꯊꯤꯟꯕ ꯃꯗꯨ ꯇꯧꯔꯛꯂꯕꯗ ꯃꯃꯥꯅꯤ ꯍꯥꯏꯕꯗꯨ ꯈꯪꯂꯤ꯫ ꯊꯣꯡ ꯑꯗꯨ ꯍꯥꯡꯗꯣꯛꯏ꯫ ꯃꯃꯥ ꯑꯗꯨꯁꯨ ꯏꯃꯨꯡꯗ ꯆꯪꯂꯛꯂꯤ꯫ ꯊꯥꯏꯃꯩꯅ, "ꯍꯩꯕꯦꯝꯃ, ꯁꯦ, ꯊꯣꯡꯁꯦ ꯆꯦꯠꯅ ꯂꯣꯟꯁꯤꯜꯂꯁꯤꯁꯦ꯫ ꯑꯗꯨꯒꯅꯦ, ꯏꯃꯥ ꯏꯆꯥ ꯆꯥꯛ ꯆꯥꯔꯨꯔꯁꯤ꯫ ꯉꯁꯤꯁꯦ ꯌꯥꯝꯅ ꯊꯦꯡꯈ꯭ꯔꯦ꯫ ꯅꯪ ꯁꯥꯎꯕ ꯅꯨꯡꯉꯥꯏꯇꯕ ꯇꯧꯕ ꯌꯥꯗꯦꯀꯣ꯫ ꯏꯃꯥꯁꯨ ꯑꯁꯣꯝꯗꯅꯤ, ꯃꯔꯥꯡ ꯃꯔꯥꯡ ꯃꯇꯝꯁꯦ ꯈꯪꯍꯧꯗ꯭ꯔꯦ꯫ ꯂꯥꯛꯑꯣ, ꯂꯥꯛꯑꯣ, ꯏꯃꯥ ꯆꯥꯛ ꯊꯤꯕꯤꯔꯒꯦ꯫" ꯄ꯭ꯔꯞ ꯄ꯭ꯔꯞ ꯊꯥꯏꯃꯩꯅ ꯃꯥꯡ ꯊꯥꯗꯨꯅ ꯆꯥꯛꯈꯨꯝ ꯑꯗꯣꯝꯗ ꯆꯪꯈ꯭ꯔꯦ꯫ ꯃꯥꯂꯤꯌꯥꯗꯤ ꯏꯁꯧꯗꯨꯝ ꯂꯥꯡꯉꯤ꯫ "ꯃꯤꯅ ꯅꯨꯡꯉꯥꯏꯅ ꯇꯨꯝꯖꯔꯀꯥꯟꯗ ꯀꯔꯤꯒꯤꯅꯣ? ꯂꯥꯛꯇ꯭ꯔꯕꯁꯨ ꯇꯣꯛꯎ ꯌꯥꯗ꯭ꯔꯣ? ꯈꯨꯂꯥꯛꯄꯤꯒꯤ ꯃꯌꯨꯝꯗ ꯑꯗꯨꯃꯛ ꯑꯍꯤꯡ ꯂꯦꯛꯄ ꯌꯥꯗꯕ꯭ꯔꯣ? ꯑꯩꯗꯤ ꯆꯥꯛꯀ ꯑꯃꯠꯇ ꯆꯥꯅꯤꯡꯗ꯭ꯔꯤ꯫ ꯏꯃꯥ, ꯅꯪ ꯋꯥꯈꯜ ꯌꯥꯝꯅ ꯌꯥꯎꯗꯦꯀꯣ꯫ ꯌꯨꯝꯁꯤꯗ ꯏꯆꯥꯅꯨꯄꯤ ꯃꯊꯜꯗ ꯂꯩꯍꯧꯔꯤꯕꯅꯤ ꯍꯥꯏꯕꯁꯤ ꯀꯔꯤꯃꯠꯇ ꯚꯥꯞ ꯇꯥꯗꯦ ꯍꯥꯏꯕꯅꯤ꯫" ꯃꯥꯂꯤꯌꯥꯗꯣ ꯏꯁꯧ ꯂꯥꯡꯉꯤ꯫ ꯑꯗꯨꯕꯨ ꯊꯥꯏꯃꯩꯅ ꯊꯦꯝꯅꯧꯗꯨꯅ ꯃꯆꯥꯅꯨꯄꯤ ꯑꯗꯣ ꯆꯥꯛ ꯊꯤꯗꯨꯅ ꯄꯨꯟꯅ ꯆꯥꯃꯤꯟꯅꯔꯤ꯫ ꯑꯗꯨꯒ ꯃꯈꯣꯏꯁꯨ ꯄꯨꯡ 8:30 ꯇꯥꯔꯛꯄ ꯃꯇꯝ ꯑꯗꯨꯗ ꯑꯗꯨꯃꯛ ꯉꯟꯇꯥꯅ ꯇꯨꯝꯊꯈ꯭ꯔꯦ꯫ ꯑꯁꯣꯝꯗꯅ ꯑꯃꯨꯛ ꯎꯃꯪꯗꯅꯤ꯫ ꯇꯣꯂꯦꯟ, ꯇꯣꯝꯕꯤ, ꯆꯟꯗ꯭ꯔ, ꯄꯥꯔꯩ, ꯃꯈꯣꯏ ꯃꯔꯤ ꯑꯗꯨ ꯉꯁꯤꯒꯤ ꯅꯨꯃꯤꯠ ꯑꯁꯤꯗꯤ ꯊꯕꯛ ꯑꯗꯨ ꯑꯗꯨꯃꯛ ꯁꯨꯈꯤꯗ꯭ꯔꯤ꯫ ꯆꯟꯗ꯭ꯔ ꯑꯗꯨꯁꯨ ꯃꯁꯥ ꯑꯗꯨ ꯌꯥꯝꯅ ꯆꯣꯛꯊꯗꯨꯅ ꯑꯗꯨꯃꯛ ꯂꯩꯔꯤ꯫ ꯀꯔꯤꯃꯠꯇ ꯆꯥꯕ ꯌꯥꯗꯦ꯫ ꯍꯥꯗꯣꯛꯀꯗꯕꯒꯤ, ꯑꯣꯊꯣꯛꯀꯗꯕꯒꯤ ꯑꯗꯨꯃꯛ ꯇꯧꯏ ꯆꯟꯗ꯭ꯔ ꯑꯗꯨ꯫ ꯉꯔꯥꯡ ꯃꯍꯥꯛꯅ ꯆꯥꯁꯤꯟꯈꯤꯕ ꯂꯤꯟ ꯑꯃꯨꯕ ꯑꯁꯥꯡꯕꯒꯤ ꯃꯀꯛ ꯃꯀꯛ ꯃꯌꯥꯝ ꯑꯗꯨꯅ ꯄꯨꯛꯅꯤꯡꯗ ꯂꯥꯟ ꯍꯧꯕꯒ ꯃꯥꯟꯅꯈ꯭ꯔꯦ꯫ ꯃꯁꯥ ꯑꯗꯨ ꯁꯌꯤꯡ ꯃꯌꯤꯡ ꯅꯝꯕꯒꯨꯝ ꯃꯈꯅꯥꯎꯗ ꯈꯨꯗꯣꯝꯕꯤ ꯊꯤꯟꯖꯤꯟꯗꯨꯅ ꯑꯣꯊꯣꯛꯄꯁꯨ ꯀꯌꯥ ꯑꯃꯅꯤ꯫ ꯑꯗꯨꯕꯨ ꯁꯥꯗꯨꯝꯁꯤꯡ ꯑꯗꯨ ꯀꯌꯥ ꯌꯥꯎꯔꯛꯇꯦ, ꯃꯆꯦꯠ ꯃꯀꯥꯏ ꯑꯣꯏꯅ ꯌꯥꯎꯔꯛꯏ꯫ ꯃꯔꯝ ꯑꯁꯤꯅ ꯆꯟꯗ꯭ꯔ ꯑꯗꯨ ꯃꯁꯥꯗꯨ ꯌꯥꯝꯅ ꯆꯣꯛꯊꯔꯤ, ꯃꯁꯥꯗ ꯆꯥꯅꯤꯡ ꯊꯛꯅꯤꯡꯕꯁꯨ ꯀꯔꯤꯃꯠꯇ ꯐꯥꯎꯗ꯭ꯔꯤ꯫ ꯑꯗꯨꯕꯨ ꯃꯍꯥꯛꯀꯤ ꯂꯥꯏꯒꯤ ꯈꯥꯏꯗꯣꯛꯀꯗꯕ ꯇꯧꯒꯗꯕꯁꯤꯡ ꯑꯗꯨꯗꯤ ꯇꯣꯂꯦꯟꯅ ꯂꯣꯏꯅꯃꯛ ꯈꯥꯏꯗꯣꯛꯈ꯭ꯔꯕꯅꯤ ꯉꯁꯥꯏ ꯉꯜꯂꯤꯉꯩ ꯃꯇꯝꯗꯒꯤ꯫ ꯇꯣꯂꯦꯟꯁꯨ ꯎꯄꯥꯏ ꯂꯩꯇꯦ, ꯀꯔꯤ ꯇꯧꯒꯗꯕꯅꯣ? ꯇꯣꯝꯕꯤꯅ ꯍꯥꯏꯔꯛꯏ, "ꯏꯕꯨꯡꯉꯣ ꯆꯟꯗ꯭ꯔ, ꯅꯪꯁꯨ ꯅꯁꯥꯗꯣ ꯅꯨꯃꯤꯠ ꯈꯔꯅꯤꯗꯤ ꯄꯣꯊꯥꯈꯣ꯫ ꯈꯪꯗ꯭ꯔꯦ ꯏꯕꯨꯡꯉꯣ, ꯂꯥꯡꯐꯩꯒ ꯂꯥꯛꯄꯅꯤ꯫ ꯑꯩꯈꯣꯏꯅ ꯅꯣꯡꯃ ꯊꯕꯛ ꯁꯨꯗꯕ ꯍꯥꯏꯕꯁꯤꯗꯤ ꯌꯥꯝꯅ ꯃꯥꯡꯈ꯭ꯔꯦ꯫ ꯑꯩꯈꯣꯏꯅ ꯂꯩꯔꯤꯕꯁꯤ ꯌꯨꯝꯂꯛ ꯀꯩꯔꯛꯁꯨ ꯅꯠꯇꯦ, ꯑꯋꯥ ꯑꯅꯥ ꯇꯥꯕꯗ ꯍꯪꯅꯔꯨꯒꯅꯤ ꯍꯥꯏꯕꯁꯨ ꯅꯠꯇꯦ꯫ ꯍꯧꯖꯤꯛꯄꯨ ꯀꯅꯥꯅ ꯈꯨꯜ ꯇꯥꯟꯅ ꯆꯠꯀꯗꯕꯅꯣ? ꯑꯗꯨꯅ ꯏꯕꯨꯡꯉꯣ, ꯅꯪ ꯌꯥꯅ ꯌꯥꯅꯕ ꯅꯍꯥꯛꯁꯨ ꯈꯔ ꯈꯥꯡꯉꯨꯀꯣ ꯏꯕꯨꯡꯉꯣ, ꯅꯨꯄꯥ ꯃꯆꯥꯅꯤ ꯅꯍꯥꯛꯁꯨ꯫" ꯇꯣꯂꯦꯟꯅ, "ꯇꯥ ꯇꯣꯝꯕꯤ, ꯆꯟꯗ꯭ꯔꯅ ꯄꯨꯡꯑꯣꯗ ꯑꯣꯔꯤꯕꯁꯤ ꯑꯩꯅꯁꯨ ꯍꯥꯏꯖꯈ꯭ꯔꯦ꯫ ꯃꯍꯥꯛꯀꯤ ꯃꯁꯥꯗ ꯁꯥꯌꯤꯡ ꯒꯥꯌꯤꯡꯒꯨꯝꯕ ꯃꯤꯑꯣꯏꯕꯅ ꯆꯥꯗꯕ ꯆꯤꯟꯖꯥꯛ ꯈꯔ ꯆꯥꯔꯨꯕꯒꯤꯅꯤ꯫ ꯑꯗꯨ ꯑꯩꯅ ꯁꯨꯝ ꯈꯟꯕꯗ ꯏꯁꯤꯡ ꯑꯁꯥꯕꯁꯤ ꯂꯨꯝꯂꯁꯤ, ꯑꯗꯨꯒ ꯊꯨꯝꯗꯣ ꯈꯔ ꯊꯥꯗꯔꯒ ꯄꯤꯊꯛꯂꯁꯤ꯫ ꯑꯗꯨꯒ ꯃꯍꯥꯛꯀꯤ ꯄꯨꯛꯅꯤꯡꯗ ꯌꯥꯎꯔꯤꯕꯁꯤ ꯇꯨꯝꯕ꯭ꯔꯥ ꯅꯠꯇ꯭ꯔꯒꯅ ꯍꯥꯗꯣꯔꯛꯄ꯭ꯔꯥ ꯍꯥꯏꯕꯗꯨ ꯌꯦꯡꯂꯁꯤ꯫ ꯃꯁꯤ ꯅꯠꯇ꯭ꯔꯕꯗꯤ ꯎꯄꯥꯏ ꯂꯩꯇꯦ ꯏꯕꯨꯡꯉꯣ꯫ ꯅꯍꯥꯛꯁꯨ ꯈꯔ ꯈꯥꯡꯕ ꯇꯥꯕꯅꯤ꯫ ꯅꯍꯥꯛꯅ ꯗꯁꯥ ꯁꯣꯜꯂꯨꯕ ꯍꯥꯏꯕꯗꯨ ꯑꯣꯏꯔꯤ꯫" ꯇꯣꯂꯦꯟ ꯑꯃꯗꯤ ꯄꯥꯔꯩ ꯇꯧꯔꯒ ꯃꯈꯣꯏꯅ ꯄꯨꯔꯛꯂꯤꯕ ꯄꯥꯇ꯭ꯔ ꯑꯗꯨꯗ ꯃꯈꯣꯏꯒꯤ ꯈꯣꯂꯥ ꯑꯗꯨꯒꯤ ꯊꯣꯛꯐꯝ ꯑꯗꯨꯒꯤ ꯍꯦꯛ ꯃꯃꯥꯡꯃꯛꯇꯗ ꯏꯁꯤꯡ ꯑꯁꯥꯕꯗꯨ ꯂꯨꯝꯅꯕ ꯍꯥꯏꯗꯅ ꯀꯟꯅ ꯂꯥꯛꯅꯔꯤ꯫ ꯑꯗꯨꯕꯨ ꯆꯤꯡꯆꯦꯞꯀ ꯑꯣꯏꯕꯅꯤ, ꯆꯤꯡꯅꯨꯡ ꯃꯅꯨꯡꯒ ꯑꯣꯏꯕꯅ ꯅꯨꯡꯁꯤꯠ ꯑꯗꯨꯁꯨ ꯈꯥꯝꯕ ꯌꯥꯗꯅ ꯃꯀꯥ ꯐꯅ ꯑꯗꯨꯃꯛ ꯁꯤꯠꯂꯤ, ꯃꯅꯤꯡ ꯃꯈꯥ ꯇꯝꯃꯤ꯫ ꯎ ꯎ ꯂꯥꯎꯕ ꯅꯨꯡꯁꯤꯠꯀꯤ ꯃꯈꯣꯜ, ꯎꯆꯥꯟ ꯃꯅꯥꯒꯤ ꯂꯦꯡꯕꯒꯤ ꯃꯈꯣꯜ ꯑꯗꯨꯅ ꯃꯥꯏꯀꯩ ꯈꯨꯗꯤꯡꯃꯛ ꯑꯗꯨ ꯂꯥꯏ ꯇꯤꯟꯅ ꯇꯝꯅꯕꯒꯨꯝꯕꯅꯤ꯫ "ꯄꯥꯔꯩ, ꯁꯦ, ꯅꯪ ꯅꯨꯡꯁꯤꯠ ꯑꯁꯤ ꯑꯁ꯭ꯋꯥꯏꯗ ꯂꯦꯞꯄꯛꯎ꯫ ꯑꯩꯈꯣꯏꯅ ꯈꯜꯂꯤꯕꯁꯤꯅ ꯍꯦꯛꯇ ꯌꯥꯗ꯭ꯔꯦ ꯏꯕꯨꯡꯉꯣ꯫ ꯏꯅ ꯐꯝꯄꯥꯛ ꯁꯥꯔꯒ ꯈꯟꯕꯁꯤꯅꯗꯤ ꯀꯗꯥꯏꯗꯒꯤ ꯑꯣꯏꯅꯤꯒꯦ? ꯉꯁꯥꯏ ꯉꯜꯂꯤꯉꯩꯗ ꯂꯨꯝꯍꯧꯕꯗꯤ ꯐꯕ, ꯅꯨꯃꯤꯗꯥꯡ ꯍꯥꯏꯕꯁꯤꯗꯤ ꯆꯤꯡꯒꯤ ꯂꯝꯅꯤꯅ ꯅꯨꯡꯁꯤꯠ ꯌꯥꯝꯅ ꯀꯜꯂꯤ ꯏꯕꯨꯡꯉꯣ꯫ ꯅꯪ ꯉꯥꯏꯍꯥꯛꯇꯤ ꯃꯥꯏꯀꯩ ꯑꯗꯣꯝꯗ ꯂꯦꯞꯄꯨꯀꯣ, ꯏꯁꯤꯡ ꯑꯁꯤꯁꯨ ꯁꯥꯗꯧꯔꯦ, ꯁꯧꯍꯟꯗ꯭ꯔꯕꯗꯤ ꯅꯨꯡꯉꯥꯏꯇꯦ꯫" ꯑꯁꯨꯝꯅ ꯇꯣꯂꯦꯟ ꯏꯁꯤꯡ ꯑꯁꯥꯕꯗꯨ ꯁꯧꯅꯕ ꯍꯥꯏꯗꯅ ꯀꯟꯅ ꯂꯥꯛꯅꯔꯤ꯫ ꯎꯆꯤꯟ ꯅꯥꯆꯤꯟ ꯄꯥꯔꯩ ꯑꯃꯗꯤ ꯇꯣꯂꯦꯟꯅ ꯌꯥꯝꯅ ꯋꯥꯅ ꯍꯣꯠꯅꯗꯨꯅ ꯏꯁꯤꯡ ꯁꯥꯍꯜꯂꯤꯕꯗꯨ ꯕ꯭ꯔꯣꯡ ꯕ꯭ꯔꯣꯡ ꯁꯧꯔꯤ꯫ ꯑꯁꯣꯝꯗꯅ ꯆꯟꯗ꯭ꯔꯗꯨ ꯇꯣꯝꯕꯤꯅ ꯍꯨꯃꯥꯏꯕꯨ ꯍꯨꯝꯕꯨ ꯃꯁꯥꯗꯨ ꯍꯨꯃꯥꯡ ꯅꯞꯊꯣꯛꯄꯨ ꯇꯧꯔꯤ꯫ ꯆꯟꯗ꯭ꯔ ꯑꯗꯨꯗꯤ ꯊꯔꯣ ꯃꯥꯔꯣ ꯑꯣꯜꯂꯕꯅꯤ꯫ ꯍꯤꯞꯂꯕꯁꯨ ꯃꯁꯥꯗꯨ ꯆꯨꯝꯅ ꯍꯤꯞꯄ ꯉꯝꯗꯦ꯫ ꯉꯥꯏꯍꯥꯛ ꯂꯩꯇ ꯎꯞꯄꯣ ꯂꯣꯡꯕꯣ ꯆꯦꯞꯄꯣ ꯇꯧꯗꯨꯅ ꯂꯩꯔꯤ꯫ ꯅꯨꯄꯥ ꯃꯆꯥꯅꯤ ꯍꯥꯏꯖꯕꯅꯤ, ꯑꯗꯨꯕꯨ ꯈꯥꯡꯕ ꯉꯝꯕꯒꯤ ꯄꯥꯡꯒꯜ ꯑꯗꯨ ꯂꯥꯟꯈ꯭ꯔꯕ ꯃꯥꯜꯂꯤ꯫ ꯃꯄꯤ ꯇꯥꯅ ꯀꯞꯄꯕꯨ ꯍꯧꯔꯛꯏ꯫ ꯇꯣꯂꯦꯟꯅ, "ꯏꯔꯥ ꯏꯕꯨꯡꯉꯣ, ꯅꯨꯄꯥ ꯃꯆꯥ ꯅꯠꯇꯗꯧꯅ꯫ ꯁꯦ, ꯁꯦ, ꯅꯪꯒꯤ ꯇꯥꯗꯅ ꯄꯨꯔꯛꯂꯤꯕ ꯏꯁꯤꯡ ꯑꯁꯥꯕꯁꯤ ꯉꯥꯏꯍꯥꯛꯇꯤ ꯏꯪꯍꯜꯂꯕꯅꯤ꯫ ꯌꯥꯔꯦ, ꯑꯩꯅꯁꯨ ꯈꯨꯠ ꯂꯨꯞꯄꯒ ꯌꯦꯡꯂꯕꯅꯤ, ꯊꯨꯝꯁꯨ ꯍꯥꯞꯂꯕꯅꯤ꯫ ꯅꯪ ꯑꯃꯨꯛꯇ ꯊꯛꯑꯒ ꯌꯦꯡꯉꯨ꯫ ꯃꯁꯤ ꯊꯛꯇ꯭ꯔꯕꯗꯤ ꯏꯕꯨꯡꯉꯣ, ꯅꯪꯒꯤ ꯅꯁꯥꯗꯨ ꯅꯨꯃꯤꯠ 4ꯅꯤ 5ꯅꯤ ꯑꯣꯏꯔꯕꯁꯨ ꯑꯗꯨꯃꯛ ꯇꯧꯔꯒ ꯂꯩꯔꯒꯅꯤꯅꯦ꯫ ꯃꯗꯨꯗꯒꯤ ꯍꯦꯟꯗꯣꯛꯇꯅ ꯌꯥꯝꯅ ꯀꯟꯅ ꯅꯥꯔꯛꯄꯁꯨ ꯌꯥꯏ꯫ ꯁꯦ, ꯁꯦ, ꯊꯛꯎꯁꯦ, ꯊꯛꯎꯁꯦ꯫" ꯇꯣꯝꯕꯤꯅ ꯆꯟꯗ꯭ꯔ ꯑꯗꯨ ꯍꯨꯒꯠꯂꯤ꯫ ꯑꯗꯨꯒ ꯏꯁꯤꯡ ꯑꯁꯥꯕ ꯊꯨꯝ ꯍꯥꯞꯂꯕꯗꯨ ꯆꯟꯗ꯭ꯔꯗ ꯄꯤꯊꯛꯏ꯫ ꯏꯁꯤꯡ ꯁꯧꯔꯝꯕꯗꯨꯁꯨ ꯐꯅꯌꯥꯝ ꯀꯨꯏꯅ ꯏꯪꯊꯔꯕ ꯃꯇꯨꯡ, ꯍꯧꯖꯤꯛꯇꯤ ꯆꯟꯗ꯭ꯔ ꯑꯗꯨ ꯃꯁꯥꯕꯨ ꯐꯔꯕꯗꯤ ꯈꯟ, ꯏꯁꯤꯡ ꯑꯁꯥꯕꯗꯨ ꯈꯨꯖꯥꯏ ꯑꯗꯨ ꯄꯤꯛ ꯊꯟꯅ ꯆꯤꯡꯈ꯭ꯔꯦ꯫ ꯑꯗꯨꯒ ꯉꯥꯏꯍꯥꯛꯀꯤ ꯃꯇꯨꯡ ꯃꯕꯨꯛ ꯑꯗꯨ ꯊꯔꯣ ꯃꯔꯣ ꯑꯣꯜꯂꯩ ꯍꯥꯏꯗꯨꯅ ꯁꯪ ꯑꯗꯨꯒꯤ ꯃꯄꯥꯜꯗ ꯆꯦꯟꯊꯣꯛꯈ꯭ꯔꯤ꯫ ꯄꯥꯔꯩꯁꯨ ꯆꯟꯗ꯭ꯔꯒꯤ ꯃꯇꯨꯡꯗ ꯏꯟꯅꯈꯤ꯫ ꯃꯔꯥꯏꯕꯛ ꯐꯕ ꯑꯃꯗꯒꯤ ꯍꯟꯗꯛ ꯏꯁꯤꯡ ꯑꯁꯥꯕ ꯊꯨꯝꯒ ꯌꯥꯟꯅꯔꯒ ꯊꯛꯄꯁꯤꯗ ꯃꯍꯥꯛꯀꯤ ꯄꯨꯛꯅꯨꯡꯗ ꯂꯩꯔꯝꯕ ꯐꯠꯇꯕ ꯂꯤꯟ ꯑꯃꯨꯕꯒꯤ ꯃꯇꯨꯞ ꯃꯇꯨꯞ ꯆꯥꯔꯤꯕꯁꯤꯡ ꯑꯗꯨ ꯂꯣꯏꯅꯃꯛ ꯂꯣꯛ ꯑꯗꯣꯝꯗ ꯑꯣꯊꯈ꯭ꯔꯦ꯫ ꯍꯦꯛ ꯑꯣꯊꯈꯤꯕꯒ ꯆꯟꯗ꯭ꯔꯒꯤ ꯃꯁꯥꯗꯨꯗꯤ ꯄꯣꯞ ꯇꯥꯔꯤ꯫ ꯁꯪꯗꯨꯗ ꯆꯪꯂꯛꯇꯨꯅ ꯃꯈꯣꯏꯗꯣ ꯑꯃꯨꯛ ꯄꯣꯊꯥꯔꯤ꯫ "ꯏꯕꯨꯡꯉꯣ ꯇꯣꯂꯦꯟ, ꯃꯍꯥꯛꯁꯨ ꯄꯣꯊꯥꯖꯈ꯭ꯔꯁꯅꯤ꯫ ꯉꯁꯤꯒꯤ ꯅꯨꯃꯤꯠꯁꯤꯗꯤ ꯃꯍꯥꯛ ꯃꯕꯨꯛ ꯑꯁꯤꯗ ꯀꯔꯤꯃꯠꯇ ꯇꯥꯎ ꯍꯥꯏꯕꯗꯤ ꯌꯥꯔꯣꯏ꯫ ꯐꯅ ꯆꯥꯅꯤꯡꯂꯕꯁꯨ ꯏꯕꯨꯡꯉꯣ, ꯌꯥꯗꯕꯅꯤ꯫ ꯀꯗꯥꯏ, ꯀꯗꯥꯏ? ꯄꯥꯔꯩ, ꯆꯥꯛ ꯏꯟꯁꯥꯡ ꯑꯗꯨ ꯂꯣꯏꯔꯕ ꯅꯠꯇ꯭ꯔꯣ? ꯊꯤꯔꯛꯎ꯫ ꯍꯧꯖꯤꯛ ꯃꯇꯝꯁꯨ ꯊꯦꯡꯂꯤ꯫ ꯄ꯭ꯔꯞ ꯄ꯭ꯔꯞ ꯆꯥꯊꯣꯛꯂꯁꯤ꯫ ꯍꯤꯟꯖꯥꯡꯕꯨ ꯀꯔꯤ ꯊꯣꯡꯒꯦꯅꯦ?" ꯇꯣꯂꯦꯟꯅ, "ꯍꯤꯟꯖꯥꯡꯒꯤꯗꯤ ꯄꯥꯡꯅ ꯄꯥꯡꯅꯕ ꯊꯣꯡꯂꯤ ꯏꯌꯥꯝꯕ꯫ ꯃꯐꯝ ꯑꯁ꯭ꯋꯥꯏꯗ ꯍꯧꯕ ꯀꯔꯤ ꯃꯅꯥ ꯃꯁꯤꯡ ꯆꯥꯕ ꯌꯥꯕ ꯍꯦꯛꯇ ꯊꯣꯡꯖꯤꯜꯂꯕꯅꯤ꯫ ꯆꯥꯕ ꯌꯥꯅꯤꯗꯤ ꯈꯜꯂꯤꯗꯣ꯫" "ꯑꯗꯨꯗꯤ ꯏꯕꯨꯡꯉꯣ ꯇꯣꯂꯦꯟ, ꯍꯦꯛꯇ ꯊꯤꯊꯔꯛꯎ꯫ ꯑꯩꯗꯤ ꯆꯥꯛ ꯂꯥꯝꯕꯅ ꯍꯨꯏ ꯂꯥꯎꯔꯦ꯫ ꯍꯦꯛꯇ ꯆꯥꯊꯔꯁꯤ ꯏꯕꯨꯡꯉꯣ꯫ ꯑꯗꯨꯒ ꯑꯩꯈꯣꯏꯁꯨ ꯄꯣꯊꯥꯔꯁꯤ꯫ ꯍꯌꯦꯡꯗꯒꯤ ꯊꯕꯛ ꯈꯖꯤꯛ ꯈꯖꯤꯛ ꯁꯨꯕ ꯌꯥꯕ꯭ꯔꯥ ꯍꯥꯏꯕꯗꯨ ꯌꯦꯡꯂꯁꯤ꯫ ꯑꯩꯈꯣꯏꯅ ꯂꯥꯡꯐꯩꯗ ꯂꯥꯛꯂꯒ ꯊꯕꯛ ꯌꯥꯝꯅ ꯁꯨꯗ꯭ꯔꯕꯗꯤ ꯅꯨꯃꯤꯠ 3ꯅꯤ 4ꯅꯤꯗꯤ ꯉꯥꯏꯔꯤ꯫ ꯆꯤꯡꯃꯤ ꯏꯌꯥꯝꯕ ꯃꯔꯨꯞ ꯃꯄꯥꯡ ꯂꯥꯛꯀꯗꯕꯗꯣ, ꯃꯈꯣꯏ ꯂꯥꯛꯂꯕꯗꯤ ꯑꯩꯈꯣꯏꯅ ꯄꯤꯌꯨ ꯍꯥꯏꯔꯤꯕ ꯁꯦꯜ ꯑꯗꯨ ꯄꯤꯅꯤꯡꯂꯔꯣꯏ꯫ ꯑꯗꯨꯅ ꯏꯕꯨꯡꯉꯣ, ꯅꯈꯣꯏ ꯑꯅꯤꯁꯨ ꯆꯥꯛꯁꯤ ꯍꯥꯎꯕ ꯍꯥꯎꯇꯕ ꯊꯤꯔꯒ ꯄꯨꯂꯞ ꯆꯥꯊꯣꯛꯂꯁꯤ꯫ ꯌꯥꯝꯅ ꯆꯥꯒꯗꯕꯅꯤ꯫" ꯇꯣꯂꯦꯟ ꯑꯃꯗꯤ ꯄꯥꯔꯩ ꯆꯥꯛ ꯑꯗꯨ ꯊꯤꯗꯣꯛꯂꯤ꯫ ꯑꯗꯨꯒ ꯇꯣꯝꯕꯤꯒ ꯃꯈꯣꯏ ꯑꯍꯨꯝ ꯆꯥꯛ ꯑꯗꯨ ꯃꯕꯨꯛ ꯊꯟꯅ ꯆꯥꯔꯤ꯫ ꯆꯥꯛ ꯆꯥꯕꯒ ꯄꯥꯔꯩ ꯑꯗꯨꯗꯤ ꯃꯁꯥꯗꯨ ꯇꯨꯝꯅꯤꯡꯉꯦ ꯍꯥꯏꯗꯨꯅ ꯑꯗꯨꯃꯛ ꯕꯣꯝ ꯂꯥꯎꯅ ꯇꯨꯝꯈ꯭ꯔꯤ꯫ ꯇꯣꯝꯕꯤꯁꯨ ꯑꯗꯨꯝ ꯉꯥꯏ ꯆꯟꯗ꯭ꯔꯒꯤ ꯅꯥꯀꯜꯗ ꯑꯗꯨꯃꯛ ꯇꯨꯝꯈ꯭ꯔꯤ꯫ ꯇꯣꯂꯦꯟꯁꯨ ꯇꯨꯝꯊꯔꯒꯦ ꯍꯥꯏꯗꯨꯅ ꯂꯣꯡ ꯍꯤꯞꯊꯔꯛꯏ꯫ ꯑꯗꯨꯕꯨ ꯃꯍꯥꯛꯇꯤ ꯉꯥꯏꯍꯥꯛꯇꯤ ꯇꯨꯝꯕ ꯌꯥꯗꯦ꯫ ꯋꯥꯈꯜ ꯃꯣꯟ ꯃꯣꯟ ꯈꯜꯂꯤꯕꯗꯣ꯫ ꯅꯨꯡꯁꯤꯠꯅ ꯂꯤꯔꯤ ꯂꯤꯔꯤ ꯁꯤꯠ, ꯎꯆꯥ ꯃꯅꯥꯅ ꯍꯥꯏ ꯍꯨꯝꯕꯒꯤ ꯃꯈꯣꯜ ꯇꯥꯔꯛꯄꯗ ꯄꯨꯛꯅꯤꯡꯗꯨꯝ ꯅꯨꯡꯁꯤꯕꯒꯨꯝ ꯐꯥꯎꯖꯔꯛꯏ꯫ ꯇꯥꯝꯂꯕ ꯃꯌꯨꯝꯗ ꯂꯩꯍꯧꯔꯤꯕꯤ ꯂꯨꯁꯤ ꯑꯗꯨ ꯈꯪꯅꯤꯡ ꯅꯤꯡꯁꯤꯡꯉꯛꯏ꯫ ꯃꯍꯥꯛꯅ ꯆꯠꯂꯝꯗꯥꯏꯒꯤ ꯃꯤꯀꯨꯞꯇ ꯂꯨꯁꯤꯅ ꯁꯤꯟꯅꯔꯛꯈꯤꯕꯗꯣ, "ꯏꯕꯨꯡ, ꯏꯕꯨꯡꯅ ꯆꯠꯀꯗꯧꯔꯤꯕꯁꯤ ꯆꯤꯡꯅꯨꯡ ꯃꯅꯨꯡꯅꯤꯁꯨ ꯍꯥꯏ꯫ ꯑꯗꯣ ꯏꯕꯨꯡ, ꯅꯆꯜ ꯑꯩꯗꯤ ꯆꯤꯡꯅꯨꯡ ꯃꯅꯨꯡꯗꯁꯨ ꯈꯨꯜ ꯑꯣꯏꯅ ꯇꯥꯔꯒ ꯂꯩꯔꯛꯄꯅꯤꯅ ꯅꯆꯜ ꯑꯩꯅ ꯀꯔꯤꯒꯨꯝꯕ ꯈꯔꯗꯤ ꯈꯪꯉꯤꯗꯣ꯫ ꯏꯕꯨꯡꯅ ꯀꯔꯤꯒꯨꯝꯕ ꯃꯐꯝ ꯑꯗꯨ ꯌꯧꯔꯕ ꯀꯥꯟꯗ ꯆꯦꯛꯁꯤꯟꯅ ꯂꯩꯕꯤꯌꯨꯀꯣ꯫ ꯅꯅꯥꯎ ꯑꯣꯏꯕꯤ ꯑꯩꯕꯨ ꯀꯥꯎꯊꯣꯛꯄꯤꯒꯅꯨꯀꯣ꯫ ꯅꯅꯥꯎꯅ ꯏꯕꯨꯡꯅ ꯂꯥꯛꯄꯗꯣ ꯋꯥꯅ ꯉꯥꯏꯖꯔꯝꯒꯦꯀꯣ꯫ ꯆꯤꯡꯅꯨꯡ ꯃꯅꯨꯡ ꯍꯥꯏꯕꯁꯤꯗꯤ ꯇꯝꯄꯥꯛꯀꯤ ꯂꯝꯒ ꯃꯥꯟꯅꯕꯁꯨ ꯅꯠꯇꯦ꯫ ꯑꯗꯨꯒ ꯏꯕꯨꯡ, ꯏꯕꯨꯡ ꯍꯣꯏꯅ ꯊꯕꯛ ꯁꯨꯒꯗꯧꯔꯤꯕ ꯃꯐꯝ ꯑꯗꯨ ꯃꯤꯁꯨ ꯀꯌꯥ ꯇꯥꯗꯦ ꯍꯥꯏ꯫ ꯑꯗꯨꯅ ꯏꯕꯨꯡ, ꯃꯄꯥꯜ ꯏꯄꯥꯜ ꯊꯣꯛꯄꯗ ꯈꯣꯡꯕꯨꯁꯤꯡ ꯑꯗꯨꯒ ꯂꯣꯏꯅꯅ ꯊꯣꯛꯎꯀꯣ꯫ ꯑꯗꯨꯒ ꯏꯕꯨꯡ, ꯏꯕꯨꯡꯅ ꯋꯥꯔꯕ ꯀꯥꯟꯗ ꯄꯣꯊꯥꯔꯝꯗꯥꯏꯒꯤ ꯃꯤꯀꯨꯞ ꯈꯨꯗꯤꯡꯗ ꯅꯆꯜ ꯑꯣꯏꯕꯤ ꯑꯩꯕꯨ ꯅꯤꯡꯁꯤꯡꯕꯤꯌꯨꯀꯣ꯫" ꯑꯁꯤ ꯍꯥꯏꯗꯨꯅ ꯂꯨꯁꯤ ꯑꯗꯨ ꯇꯣꯂꯦꯟꯒꯤ ꯃꯊꯥꯗ ꯆꯦꯠꯅ ꯀꯣꯟꯗꯨꯅ ꯃꯄꯤ ꯇꯥꯅ ꯀꯞꯈꯤꯕꯅꯤ꯫ ꯇꯣꯂꯦꯟꯅ ꯆꯠꯂꯝꯗꯥꯏ ꯃꯤꯀꯨꯞ ꯑꯗꯨꯗ ꯃꯗꯨ ꯅꯤꯡꯁꯤꯡꯂꯨꯕꯗ ꯇꯣꯂꯦꯟ ꯑꯗꯨ ꯃꯍꯥꯛꯀꯤ ꯅꯨꯄꯤ ꯑꯣꯏꯔꯤꯕꯤ ꯂꯨꯁꯤ ꯑꯗꯨ ꯍꯦꯟꯅ ꯅꯨꯡꯁꯤꯕꯒꯨꯝ ꯃꯁꯥꯗ ꯐꯥꯎꯖꯔꯛꯏ꯫ ꯑꯁꯨꯝ ꯂꯨꯁꯤ ꯑꯗꯨꯕꯨ ꯅꯤꯡꯁꯤꯡ ꯅꯤꯡꯁꯤꯡꯅ ꯑꯗꯨꯃꯛ ꯄꯣꯊꯥꯈ꯭ꯔꯦ꯫ ꯍꯧꯖꯤꯛꯇꯤ ꯇꯣꯂꯦꯟ ꯑꯗꯨꯁꯨ ꯈꯣꯝꯂꯦꯟ ꯇꯨꯡꯉꯣꯟ ꯇꯥꯟꯈ꯭ꯔꯦ꯫